ꯍꯥꯏ ꯃꯌꯥꯝ, ꯃꯌꯥꯝ ꯄꯨꯝꯅꯃꯛꯄꯨ ꯑꯍꯥꯟꯕꯃꯛꯇꯗ ꯁꯇ꯭ꯌꯖꯤꯠ ꯍꯨꯌꯥꯝꯅ ꯏꯀꯣꯛ ꯅꯣꯟꯅ ꯈꯨꯔꯨꯝꯖꯔꯤ, ꯑꯗꯨꯒ ꯇꯔꯥꯝꯅ ꯑꯣꯛꯆꯔꯤ꯫ ꯃꯌꯥꯝ, ꯉꯁꯤꯗꯤ ꯑꯅꯨꯞ ꯈꯨꯃꯟꯗ ꯄ꯭ꯔꯦꯡꯀꯤ ꯔꯤꯚꯦꯟꯁ ꯃꯆꯥ ꯑꯃ ꯂꯧꯒꯦ꯫ ꯃꯥ ꯑꯅꯤꯔꯛ ꯁꯨꯔꯦ ꯑꯩꯉꯣꯟꯗ ꯄ꯭ꯔꯦꯡ ꯇꯧꯈ꯭ꯔꯤꯁꯦ꯫ ꯉꯁꯤ ꯐꯖꯅ ꯅꯩꯒꯦ, ꯉꯁꯤ ꯅꯩꯕ ꯌꯥꯕ ꯈꯔ ꯅꯩꯒꯦ꯫ ꯑꯗꯣ ꯄ꯭ꯔꯦꯡꯁꯦ ꯁꯛꯁꯦꯁ ꯑꯣꯏꯕ ꯑꯣꯏꯗꯕ꯭ꯔꯥ ꯍꯥꯏꯗꯣ ꯃꯌꯥꯝ ꯌꯦꯡꯃꯤꯟꯅꯁꯤ꯫ ꯃꯥꯁꯦ ꯈꯣꯏꯗꯧ ꯄꯨꯡꯁꯥꯎꯗ ꯁꯥꯎꯒꯠꯍꯟꯒꯦꯕ, ꯑꯗꯨꯒ ꯏꯁꯧ ꯇꯧꯍꯟꯒꯦ ꯉꯁꯤ꯫ ꯑꯗꯨ ꯑꯣꯏꯇꯥꯔꯒꯗꯤ ꯃꯌꯥꯝ ꯌꯦꯡꯃꯤꯟꯅꯔꯁꯤꯀꯣ꯫ ꯃꯌꯥꯝ, ꯑꯩꯁꯦ ꯂꯥꯞꯅ ꯑꯗꯩ ꯖꯨꯝ ꯇꯧꯒꯦꯀꯣ꯫ ꯁꯤ ꯀꯥꯞꯄꯦ ꯃꯥꯁꯦ꯫ ꯑꯗꯩ ꯃꯪꯒꯟ, ꯃꯀꯨ ꯆꯥꯕꯤ ꯃꯪꯒꯟꯗꯣ ꯃꯜꯂꯦꯕꯀꯣ ꯃꯌꯥꯝ꯫ ꯃꯪꯒꯟ ꯃꯀꯨ ꯆꯥꯕꯤ ꯃꯪꯒꯟꯁꯦ ꯃꯜꯂꯤ ꯃꯥ꯫ ꯂꯣꯏꯁꯤꯜꯂꯛꯑꯅꯤ꯫ ꯂꯣꯏꯕ ꯃꯇꯝ ꯌꯧꯔꯛꯑꯦ ꯃꯥꯁꯦ꯫ ꯆꯪꯉꯛꯑꯀꯥꯟꯗ ꯀꯩꯅꯣꯁꯦ ꯇꯧꯒꯦ꯫ ꯑꯗꯨꯗꯤ ꯃꯌꯥꯝ, ꯑꯩ ꯀꯦꯃꯦꯔꯥꯁꯦ ꯐꯤꯠꯇꯤꯡ ꯇꯧꯒꯦꯀꯣ꯫ ꯗꯥ, ꯀꯩꯗꯧꯔꯦ? ꯍꯥ? ꯀꯩꯗꯧꯔꯦ ꯍꯥꯏꯅꯣ? ꯁꯤꯁꯦ ꯌꯦꯡꯉꯨꯅꯦ꯫ ꯀꯣꯂꯤ ꯍꯋꯥꯏꯁꯦ ꯌꯦꯡꯉꯨ, ꯃꯀꯨ ꯆꯥꯕꯤꯁꯦ ꯌꯦꯡꯉꯨꯅꯦ꯫ ꯃꯈꯨꯠ ꯌꯥꯝ ꯄꯥꯜꯂꯝꯃꯦ꯫ ꯁꯦ꯫ ꯃꯣꯇꯣꯔꯁꯤꯗ ꯂꯩꯔꯦ, ꯃꯣꯇꯣꯔꯁꯦ ꯈꯔ ꯉꯝꯃꯜꯂꯕ ꯉꯁꯤ꯫ ꯀꯩꯅꯣꯁꯦ ꯌꯦꯡꯉꯨꯁꯦ, ꯀꯥꯔꯣꯟꯁꯦ꯫ ꯀꯥꯔꯣꯟꯁꯦ ꯍꯥꯟꯅ ꯆꯥꯗꯣꯏꯅꯦ ꯑꯩꯈꯣꯏ ꯉꯁꯤ꯫ ꯑꯅꯤꯈꯛ꯫ ꯀꯥꯔꯣꯟ ꯑꯅꯤꯈꯛꯇꯅꯤꯗ꯫ ꯅꯪ ꯉꯥꯡꯅꯕ꯫ ꯑꯁ, ꯅꯪ ꯃꯟꯕ ꯑꯃꯗꯤ ꯀꯜꯂꯦꯕ ꯁꯤꯗꯤ꯫ ꯀꯩꯅꯣꯅꯦ, ꯃꯟꯕ ꯀꯜꯂꯦ ꯍꯥꯏꯕꯣ? ꯆꯥꯔꯔꯣꯏꯗ꯭ꯔꯣꯅꯦ? ꯀꯩꯅꯣꯅꯦ, ꯆꯥꯅꯕ ꯃꯜꯂꯤꯅꯦ꯫ ꯑꯁ, ꯇꯜꯂꯦ, ꯉꯥꯛꯇꯪ ꯍꯤꯞꯈꯤꯒꯦ꯫ ꯍꯤꯞꯄꯤꯌꯨꯀꯣ, ꯀꯩꯅꯣ꯫ ꯑꯩ ꯀꯩꯅꯣ ꯇꯧꯔꯛꯑꯒꯦ꯫ ꯑꯗꯨ ꯅꯪ ꯀꯩꯗꯧꯔꯦ ꯍꯥꯏꯅꯣ? ꯍꯛꯆꯥꯡ ꯏꯇꯟ ꯇꯜꯂꯦ, ꯏꯅꯝ ꯅꯝꯃꯦꯕ꯫ ꯍꯥ? ꯍꯛꯆꯥꯡ ꯏꯅꯝ ꯅꯝꯊꯩꯕ, ꯏꯇꯟ ꯇꯜꯂꯦꯕ꯫ ꯑꯁ, ꯇꯜꯂꯤꯍꯦ, ꯅꯪ ꯑꯗꯨꯃꯥꯏꯅ ꯇꯧꯔꯗꯤ꯫ ꯀꯩꯗꯧꯔꯦ ꯍꯥꯏꯅꯣ? ꯋꯥꯏ ꯁꯤꯠꯆꯟꯒꯦ꯫ ꯀꯩꯅꯣꯅꯦ, ꯅꯪ ꯑꯗꯨꯝ ꯑꯗꯨꯃꯥꯏꯅ ꯇꯧꯔꯤꯗꯣ? ꯉꯔꯥꯡꯁꯨ ꯑꯗꯨꯃꯥꯏꯅ ꯇꯧꯔꯒ ꯅꯪ ꯇꯟꯗꯅ ꯀꯣꯐꯤ ꯊꯛꯆꯜꯂꯒ ꯇꯜꯂꯦ ꯍꯥꯏꯁꯤꯅꯤ꯫ ꯀꯣꯐꯤ ꯊꯛꯆꯜꯂꯒ ꯉꯔꯥꯡꯗꯤ ꯅꯥꯝꯁꯨ ꯅꯪ ꯑꯗꯨꯝ ꯇꯟꯗꯦ ꯃꯥꯟꯗꯦ, ꯇꯟꯗꯦ ꯃꯥꯟꯗꯦ ꯇꯧꯔ ꯅꯪ ꯂꯩ ꯅꯠꯇ꯭ꯔꯅꯦ ꯅꯪ? ꯂꯣꯛ ꯇꯧꯔꯦ, ꯅꯪ ꯐꯨꯕꯤꯒꯦꯔꯥ? ꯃꯥ ꯍꯥꯏꯁꯦ ꯀꯩ ꯍꯥꯏꯅꯣ ꯁꯤꯕꯣ? ꯑꯩ ꯂꯣꯛ ꯈꯨꯅ ꯀꯣꯐꯤ ꯊꯛꯏ ꯅꯠꯇ꯭ꯔ? ꯂꯣꯛ ꯀꯣꯐꯤ ꯊꯛꯏꯗꯣ ꯅꯨꯡꯉꯥꯏꯅ ꯊꯛꯏꯔꯅꯦ? ꯅꯠꯇꯦꯕ, ꯅꯪ ꯀꯣꯐ ꯁꯤꯔꯥꯞꯇꯨ ꯅꯪ ꯀꯔꯤꯒꯤꯅꯣꯕ? ꯅꯪ ꯅꯁꯥꯅ ꯅꯪ ꯈꯪꯗ꯭ꯔꯕ? ꯀꯣꯐ ꯁꯤꯔꯥꯞ ꯌꯥꯝ ꯌꯥꯝꯅ ꯊꯛꯆꯜꯂꯒꯗꯤ ꯅꯪ ꯇꯨꯝꯅꯤꯡꯒꯅꯤ, ꯅꯁꯥꯅ ꯈꯪꯗ꯭ꯔꯕ? ꯃꯈꯨꯝ ꯑꯃꯅꯤ ꯊꯛꯑꯦ, ꯀꯩꯝ ꯀꯥꯟꯅꯗꯦ, ꯁꯥꯎꯅꯤꯡꯉ ꯊꯛꯆꯜꯂꯦꯗ, ꯃꯈꯨꯝ 7, 10 ꯊꯛꯆꯜꯂꯦ꯫ ꯍꯧꯒꯠꯂꯛꯇ꯭ꯔꯗꯤ ꯀꯩꯗꯧꯕ? ꯍꯧꯒꯠꯂꯛꯀꯅꯤ, ꯀꯩꯗꯧꯕꯩ ꯍꯧꯒꯠꯂꯣꯏꯗꯣꯏꯅꯣ? ꯇꯟꯕꯩ ꯋꯥꯅꯤ꯫ ꯅꯠꯇꯦ, ꯀꯣꯐ ꯁꯤꯔꯥꯞꯇꯨ ꯑꯗꯨꯛ ꯌꯥꯝ ꯊꯛꯆꯜꯂꯤꯗꯣ ꯅꯪ ꯑꯗꯨꯝ ꯅꯪ ꯄꯨꯟꯁꯤ ꯆꯨꯞꯄꯒꯤ ꯍꯧꯒꯠꯂꯛꯇ꯭ꯔꯗꯤ ꯀꯩꯗꯧꯗꯣꯏꯅꯣꯕ ꯅꯪ? ꯇꯟꯕ ꯌꯥꯎꯔꯦ ꯃꯥ ꯇꯧꯔꯤ ꯂꯤꯂꯥꯁꯦ ꯌꯦꯡꯉꯨꯅꯦ ꯁꯦ꯫ ꯉꯔꯥꯡ ꯅꯍꯥꯟꯁꯨ ꯀꯣꯐ ꯁꯤꯔꯥꯞ ꯊꯛꯆꯜꯂꯒ ꯁꯨꯃꯥꯏꯅ ꯁꯨꯝ ꯇꯧꯕ꯫ ꯅꯪ ꯉꯁꯤꯅ ꯀꯩꯗꯧꯔꯦ ꯍꯥꯏꯅꯣ? ꯀꯔꯤ ꯍꯥꯏꯅꯣ ꯅꯪ ꯍꯥꯏꯁꯤꯕꯣ? ꯑꯁ, ꯅꯪ ꯈꯪꯄꯣꯟꯇꯦ, ꯅꯪ ꯈꯪꯄꯣꯟꯇꯦ, ꯏꯁꯧ ꯂꯥꯡꯉꯅꯨ꯫ ꯑꯩꯅ ꯖꯍꯥ ꯉꯥꯡꯕꯁꯦ ꯅꯪ ꯏꯁꯧ ꯂꯥꯡꯕ ꯇꯧꯔꯦ꯫ ꯅꯪ ꯏꯁꯧ ꯂꯥꯡꯕꯩ ꯋꯥ ꯅꯠꯇꯦꯕ꯫ ꯅꯪ ꯍꯌꯦꯡ ꯅꯠꯇ꯭ꯔ ꯅꯪꯅ ꯃꯤꯒꯤ ꯈꯨꯖꯤ ꯄꯤꯗꯣꯏꯁꯦ? ꯈꯨꯖꯤ ꯑꯅꯤ ꯋꯥꯠꯂꯤ ꯅꯠꯇ꯭ꯔꯅꯦ ꯅꯪ? ꯑꯁ, ꯑꯩ ꯀꯩꯅꯣꯅꯦ, ꯔꯣꯕꯣꯠꯂꯅꯦ, ꯀꯩꯅꯣꯅꯦ? ꯅꯣꯏꯗ ꯄꯥꯜꯂꯤ ꯎꯟꯗꯨ ꯑꯩꯉꯣꯟꯗꯅꯤ ꯄꯥꯜꯂꯤꯁꯦ꯫ ꯃꯤ ꯅꯨꯄꯥ ꯅꯨꯄꯤꯗꯅꯤ ꯈꯦꯠꯅꯩꯁꯦ, ꯀꯩꯅꯣꯅꯦ? ꯑꯋꯥꯕ ꯑꯩꯈꯣꯏꯁꯦ ꯑꯋꯥ ꯑꯅꯥ ꯈꯪꯗꯕ ꯃꯤꯔꯅꯦ? ꯇꯜꯂꯤꯍꯦ, ꯑꯩ ꯉꯁꯥꯏ ꯑꯌꯨꯛꯇꯒꯤ ꯑꯩ ꯁꯤꯠꯄꯒ ꯁꯦꯡꯕꯒ ꯇꯧꯕ, ꯅꯪꯅ ꯁꯨꯒꯗꯕ ꯊꯕꯛ ꯐꯥꯎꯕꯗ ꯑꯩ ꯂꯣꯏ ꯁꯨꯔꯤꯅꯤ, ꯅꯪ ꯊꯕꯛꯇꯣ ꯂꯣꯏꯖꯅꯕꯒꯤꯅ꯫ ꯑꯗꯣ ꯅꯪꯅ ꯇꯟꯗꯦ ꯃꯥꯟꯗꯦ, ꯇꯟꯗꯦ ꯃꯥꯟꯗꯦ ꯇꯧꯔ ꯅꯪ ꯇꯧꯔꯤꯗꯣ ꯀꯩꯗꯧꯔꯤꯅꯣ ꯑꯗꯨꯕꯣ? ꯃꯤ ꯈꯨꯖꯤꯗꯣ ꯍꯌꯦꯡ ꯅꯪꯅ ꯄꯤꯗ꯭ꯔꯗꯤ ꯃꯤꯅ ꯋꯥ ꯊꯥꯔꯛꯑꯣꯏꯗ꯭ꯔꯣ ꯅꯪꯉꯣꯟꯗ? ꯅꯪꯒꯅꯤ꯫ ꯃꯤꯅ, ꯑꯩꯅ ꯈꯤꯇꯪ ꯄꯣꯊꯥꯕꯁꯦ ꯅꯣꯏ ꯎꯕ ꯍꯩꯅꯗꯦ ꯅꯣꯏ꯫ ꯄꯣꯊꯥꯕ ꯎꯕ ꯍꯩꯅꯗꯕꯒꯤ ꯋꯥꯔꯤ ꯅꯠꯇꯦꯅꯦ ꯑꯩꯅ ꯉꯥꯡꯉꯤꯁꯦ꯫ ꯑꯩꯅ ꯉꯥꯡꯉꯤꯁꯦ ꯅꯪ ꯂꯣꯟ ꯈꯪꯗ꯭ꯔꯣ? ꯈꯪꯉꯤꯅꯦ, ꯈꯪꯉꯦ꯫ ꯈꯪꯅꯕ ꯈꯨꯝꯃꯛꯏꯃꯤꯅꯦ꯫ ꯑꯁ, ꯑꯩ ꯀꯣꯛ ꯁꯥꯏ, ꯑꯩ ꯀꯣꯛ ꯁꯥꯏꯗ ꯑꯩ ꯅꯪꯅ ꯇꯧꯔꯤꯁꯦ꯫ ꯑꯩ ꯀꯣꯛ ꯁꯥꯏ ꯑꯁꯦꯡꯕꯀꯤꯕꯣ꯫ ꯅꯪ ꯇꯧꯔꯤꯁꯦ ꯒ꯭ꯌꯥꯟ ꯑꯃ ꯇꯥꯗꯦꯕꯣ ꯅꯪ꯫ ꯒ꯭ꯌꯥꯟ ꯑꯃ ꯇꯥꯗꯦꯕꯣ ꯅꯪꯅ ꯇꯧꯔꯤꯁꯦ꯫ ꯁꯨꯃꯥꯏꯅ ꯅꯪ ꯇꯧꯔꯗꯤ, ꯁꯨꯃꯥꯏꯅ ꯅꯪ ꯇꯜꯂꯤ ꯇꯜꯂꯤ ꯍꯥꯏꯅ ꯅꯪ ꯑꯗꯨꯝ ꯂꯩꯔꯗꯤ ꯅꯪ ꯆꯥꯅꯦꯕ ꯅꯪ꯫ ꯁꯔꯒꯗꯒꯤ ꯇꯥꯔꯛꯑꯒ ꯅꯪ ꯆꯥꯅꯦꯕ꯫ ꯑꯁ, ꯀꯔꯤꯅꯣ ꯈꯪꯗꯦꯍꯦ, ꯗꯦꯕ꯫ ꯍꯧꯒꯠꯂꯣ, ꯍꯧꯒꯠꯂꯣ꯫ ꯅꯨꯡꯁꯤꯕ ꯑꯃꯨꯛ ꯈꯪꯗꯦ ꯅꯣꯏꯁꯤꯕꯣ꯫ ꯍꯧꯒꯠꯂꯣ, ꯍꯧꯒꯠꯂꯣ, ꯍꯧꯒꯠꯂꯒꯅꯦ, ꯊꯕꯛꯇꯣꯅꯦ, ꯎꯏ ꯎꯏꯅ ꯁꯨꯔꯨꯔꯣ ꯆꯣ꯫ ꯎꯏ ꯎꯏꯅ ꯁꯨꯔꯨꯔꯣ ꯆꯣ, ꯊꯕꯛꯇꯣ, ꯎꯏ ꯎꯏꯅ꯫ ꯁꯨꯗꯕꯗꯤ ꯌꯥꯔꯣꯏ, ꯁꯨꯗꯕꯗꯤ ꯌꯥꯔꯣꯏ꯫ ꯅꯪ ꯍꯌꯦꯡ ꯈꯨꯖꯤ ꯄꯤꯗꯕ ꯌꯥꯔꯣꯏ꯫ ꯃꯤꯅ ꯐꯣꯟ ꯇꯧꯔꯒ ꯈꯣꯟ ꯊꯥꯔꯛꯄꯗꯤ ꯁꯨꯡꯌꯥ ꯌꯥꯔꯣꯏ ꯍꯥꯏꯁꯤꯅꯦ ꯑꯩꯅ꯫ ꯇꯜꯂꯦ, ꯏꯀꯥꯏꯖꯩ ꯑꯩ ꯃꯤ ꯑꯗꯨꯃꯥꯏꯅ ꯈꯣꯟ ꯊꯥꯔꯛꯄꯗꯣ, ꯈꯪꯉꯕ? ꯂꯣꯏꯀꯥꯟꯗ ꯂꯣꯏꯅꯤꯅ ꯀꯩꯅꯣ, ꯅꯣꯡꯃ ꯆꯣꯟꯊꯔ ꯀꯩꯗꯧꯔꯒꯦꯅꯦ? ꯃꯤꯒꯤ ꯂꯨꯍꯣꯡꯕꯒꯤ ꯅꯠꯇ꯭ꯔꯅꯦ ꯅꯪꯅ ꯅꯣꯡꯃ ꯆꯣꯟꯊꯔꯒ ꯍꯥꯏꯁꯦ? ꯂꯨꯍꯣꯡꯕꯗꯣ ꯍꯪꯆꯤꯠꯅꯤ, ꯀꯩꯗꯧꯔꯒꯦ? ꯃꯊꯪꯒꯤ ꯑꯃꯨꯛ ꯄꯥꯏꯒꯗꯕ ꯂꯩꯗꯨꯗꯤ ꯀꯃꯥꯏꯅ ꯇꯧꯗꯣꯏꯕ? ꯕꯣꯔꯥ ꯍꯧꯕꯒꯤ ꯇꯥꯏꯞꯇꯅꯦ, ꯅꯣꯏ ꯎꯏ ꯎꯏꯅꯒ ꯁꯨꯔꯨꯔꯣꯏ꯫ ꯕꯣꯔꯥ ꯍꯧꯔꯤ꯫ ꯉꯁꯤꯅ ꯇꯜꯂꯤꯗꯨꯅ ꯀꯔꯤꯒꯤꯅꯣꯕ? ꯀꯔꯤꯒꯤ ꯇꯜꯂꯤꯅꯣꯕ? ꯅꯁꯥ ꯅꯨꯡꯉꯥꯏꯇꯦ ꯍꯥꯏꯔ ꯇꯜꯂꯤ ꯍꯥꯏꯔ ꯀꯔꯤ ꯍꯥꯏꯅꯣ ꯅꯪ ꯍꯥꯏꯁꯦ? ꯑꯁ, ꯈꯪꯗꯦ, ꯏꯃꯣꯟꯗ ꯃꯣꯟꯗꯩ ꯍꯛꯆꯥꯡꯁꯦ꯫ ꯂꯩꯔꯣ, ꯂꯩꯔꯣ, ꯃꯨꯟꯊꯅ ꯑꯗꯨꯝ ꯂꯩꯔꯣ ꯅꯪ꯫ ꯑꯁ, ꯇꯟꯈ꯭ꯔꯦ ꯃꯃꯥ, ꯅꯪ ꯀꯥꯏꯗ ꯆꯠꯈꯣ, ꯆꯣ꯫ ꯀꯥꯏ ꯆꯠꯇꯣꯏꯅꯣ ꯑꯩ? ꯀꯩꯅꯣ ꯀꯥꯏꯗ ꯆꯠꯈꯣ, ꯀꯩꯅꯣꯅꯦ? ꯍꯤꯡꯒꯣꯜ ꯁꯨ ꯆꯠꯆꯣ ꯉꯥꯏꯈꯣ꯫ ꯍꯔꯥ, ꯑꯩ ꯉꯁꯥꯏꯗꯒꯤ ꯑꯌꯨꯛꯇꯒꯤ ꯁꯨꯕꯒ ꯆꯠꯄꯒ ꯁꯟꯊꯤꯅ ꯌꯨꯡ ꯐꯥꯎꯕꯗ ꯃꯉꯣꯟꯗ ꯁꯦꯡꯍꯟꯕ ꯅꯠꯇꯦ꯫ ꯅꯪꯅ ꯇꯧꯒꯗꯕ ꯊꯕꯛ, ꯅꯤꯄꯥ ꯇꯧꯒꯗꯕ ꯊꯕꯛꯇꯣ ꯑꯩ ꯇꯧꯔꯤꯃꯤ꯫ ꯑꯩꯅ ꯇꯧꯔꯤꯃꯤ꯫ ꯅꯨꯡꯗꯥꯡ ꯊꯦꯡꯅ ꯁꯨꯏꯗꯣ ꯈꯪꯕ꯭ꯔꯥ ꯅꯪ? ꯃꯤꯅꯨꯡꯁꯤ ꯌꯥꯎꯗꯕꯒꯤ ꯇꯥꯏꯞꯇ ꯑꯩꯁꯦ ꯑꯣꯏꯍꯜꯂꯦ ꯅꯪꯅ꯫ ꯃꯤꯅꯨꯡꯁꯤ ꯌꯥꯎꯗꯕ, ꯃꯋꯥ ꯅꯨꯡꯁꯤꯗꯕ, ꯃꯤꯅꯨꯡꯁꯤ ꯌꯥꯎꯗꯕꯒꯤ ꯑꯗꯨꯃꯥꯏꯅ ꯈꯜꯍꯜꯂꯦꯕ꯫ ꯃꯤꯒꯤ ꯀꯁꯇꯃꯔꯒꯤ ꯄꯣꯠꯇꯣ ꯃꯇꯝ ꯆꯥꯅ ꯅꯪꯅ ꯄꯤꯒꯅꯤ ꯍꯥꯏꯅ ꯅꯪꯅ ꯄꯣꯠꯇꯣ ꯂꯧꯍꯧꯕ ꯇꯥꯔꯒꯗꯤ ꯃꯇꯝ ꯆꯥꯅ ꯄꯣꯠꯇꯣ ꯄꯤꯒꯗꯕ, ꯈꯪꯉꯦꯗꯅ? ꯑꯗꯨ ꯉꯝꯃꯣꯏꯗꯕ ꯑꯣꯏꯗꯤ ꯅꯪ ꯀꯩꯒꯤ ꯀꯁꯇꯃꯔꯒꯤ ꯄꯣꯠ ꯂꯧꯁꯜꯂꯤꯅꯣ? ꯑꯩꯅꯅꯦ ꯏꯃꯨꯡꯁꯦ, ꯑꯩꯅ ꯊꯅꯝꯕ ꯄꯣꯠꯇꯣ ꯑꯗꯨꯝ ꯐꯩꯅ ꯊꯅꯝꯃꯦꯗꯅ, ꯐꯩꯅ ꯑꯗꯨꯝ ꯂꯩꯍꯧꯗꯣꯏꯕ꯫ ꯌꯨꯡꯅ ꯊꯅꯝꯃꯦꯗꯅ, ꯌꯨꯡꯅ ꯑꯗꯨꯝ ꯂꯩꯔꯝꯗꯣꯏꯕ꯫ ꯐꯩꯅ ꯂꯩꯍꯧꯔꯤꯕ ꯄꯣꯠꯇꯣ ꯌꯨꯡꯈꯠꯄꯤꯅꯕ ꯃꯤꯁꯦ ꯂꯩꯔꯣꯏꯑꯕ꯫ ꯍꯥꯏꯔꯨꯔꯒꯗꯤ ꯏꯁꯧ ꯂꯥꯡꯉꯤ, ꯏꯁꯧ ꯂꯥꯡꯉꯤ, ꯏꯁꯧ ꯂꯥꯡꯉꯦꯅ ꯍꯥꯏꯔꯨꯔꯒꯗꯤ ꯏꯁꯧ ꯂꯥꯡꯉꯤꯇꯅꯤ꯫ ꯏꯁꯧ ꯂꯥꯡꯕꯒꯤ ꯋꯥꯔꯤ ꯅꯠꯇꯦ꯫ ꯍꯧꯖꯤꯛꯄꯨ ꯅꯪ ꯑꯗꯨꯃꯥꯏꯅ ꯇꯨꯝꯕ ꯆꯥꯕ ꯃꯇꯝꯂ ꯍꯥꯏꯕ? ꯍꯧꯒꯠꯂꯣ ꯍꯥꯏꯕꯅꯤ꯫ ꯇꯟꯈ꯭ꯔꯦ, ꯂꯩꯇꯦꯕ꯫ ꯅꯪ ꯁ꯭ꯋꯥꯏ ꯑꯩ ꯀꯥꯎꯔꯛꯑꯗꯤ ꯁ꯭ꯋꯥꯏ ꯇꯥꯔꯣꯏ ꯅꯪ ꯑꯩꯅ꯫ ꯇꯜꯂꯦ꯫ ꯅꯪꯒ ꯋꯥ ꯁꯨꯡꯉꯥꯡ ꯉꯥꯡꯅꯤꯡꯗ꯭ꯔꯦ, ꯑꯩ ꯇꯜꯂꯦ ꯑꯩ꯫ ꯉꯥꯡꯅꯅꯤꯡꯗ꯭ꯔꯦ ꯁꯨꯝ ꯆꯕꯦꯠ ꯆꯕꯦꯠ ꯉꯥꯡꯉꯤꯗꯣ ꯀꯩꯒꯤꯅꯣ? ꯉꯥꯡꯅꯅꯤꯡꯗ꯭ꯔꯗꯤ ꯇꯨꯃꯤꯟ ꯊꯣꯛꯈ꯭ꯔꯁꯨ꯫ ꯀꯔꯤ ꯆꯥꯒꯦ ꯆꯣꯀꯣꯠ ꯆꯣꯀꯣꯠ ꯉꯥꯡꯉꯤꯅꯣ ꯇꯨꯝ ꯍꯧꯒꯠꯂꯛꯄꯁꯦ? ꯄꯨꯡ ꯀꯌꯥ ꯇꯥꯔꯒꯦ? 10 ꯇꯥꯔꯦ, 10, ꯄꯨꯡ 10꯫ ꯆꯥꯛ ꯊꯣꯡꯕ ꯃꯇꯝ ꯌꯧꯔꯦ, ꯄꯨꯡ 10 ꯇꯥꯔꯦ, ꯄꯨꯡ 10 ꯇꯥꯔꯦ꯫ ꯂꯩꯌꯨ, ꯂꯩꯌꯨ, ꯍꯤꯞꯇꯅ ꯂꯩꯌꯨ ꯅꯪ꯫ ꯄꯨꯡ 10 ꯇꯥꯔꯕꯅꯤ, ꯂꯩꯌꯨ ꯍꯤꯞꯇꯅ꯫ ꯍꯤꯞꯇꯅꯅꯦ, ꯐꯝꯕꯨ ꯑꯣꯏꯅꯅꯦ, ꯆꯥꯗꯅ ꯂꯩꯌꯨ ꯅꯪ꯫ ꯑꯩ ꯇꯥꯜꯂꯒꯦ, ꯑꯩ ꯑꯣꯏꯅ ꯇꯥꯜꯂꯒꯦ꯫ ꯂꯛꯈꯤꯃꯤꯅꯤꯅꯦ ꯅꯪ꯫ ꯂꯛꯈꯤꯃꯤ ꯆꯦꯟꯕꯤꯅꯤ꯫ ꯂꯛꯈꯤꯃꯤ ꯆꯦꯟꯕ, ꯂꯛꯈꯤꯃꯤ ꯆꯦꯟꯕꯤꯅꯤ ꯍꯥꯏꯕꯨ ꯀꯩꯅꯣ? ꯂꯛꯈꯤꯃꯤ ꯆꯦꯟꯕ ꯃꯤꯅꯤꯅꯦ, ꯅꯪ ꯈꯪꯗ꯭ꯔꯣ? ꯏꯃꯥ, ꯂꯛꯈꯤꯃꯤ! ꯁꯨꯛ ꯌꯥꯝꯅ ꯑꯩꯅ ꯁꯨꯗꯅ ꯆꯠꯇꯅ ꯇꯧꯔꯤꯁꯦ ꯂꯛꯈꯤꯃꯤ ꯆꯦꯟꯕ ꯅꯨꯄꯤꯅꯤꯅꯦ ꯑꯩꯁꯦ, ꯅꯪ ꯈꯪꯗ꯭ꯔꯣ? ꯂꯛꯈꯤꯃꯤ! ꯑꯥꯂꯨꯁꯤꯐꯥꯎꯗꯅꯦ ꯑꯆꯧꯕ ꯃꯆꯥꯁꯦ ꯍꯧꯖꯤꯛꯐꯥꯎ ꯃꯥ ꯈꯥꯏꯔꯣꯏ, ꯑꯩꯅ ꯂꯣꯏꯅ ꯄꯨꯝꯅꯃꯛꯁꯦ ꯇꯧꯗꯣꯏꯅꯦꯕ꯫ ꯄꯨꯝꯅꯃꯛꯁꯦ ꯑꯩꯅ ꯄꯨꯝꯅꯃꯛꯁꯦ ꯍꯣꯠꯅꯗꯣꯏꯕ꯫ ꯂꯣꯏꯅ ꯑꯩꯅ ꯍꯣꯠꯅꯗꯣꯏꯅꯤ꯫ ꯂꯣꯏꯅ꯫ ꯂꯛꯈꯤꯃꯤ ꯑꯗꯨꯅ ꯂꯣꯏ ꯇꯧꯗꯣꯏꯅꯤ ꯏꯕꯦꯝꯃ, ꯂꯛꯈꯤꯃꯤ ꯑꯗꯣ꯫ ꯂꯩꯇ꯭ꯔꯦꯕꯣ ꯑꯩ꯫ ꯇꯟꯈ꯭ꯔꯦ꯫ ꯍꯧꯒꯠꯂꯨ, ꯍꯧꯒꯠꯂꯨ, ꯍꯧꯒꯠꯂꯨ꯫ ꯑꯩ ꯁꯥꯎꯍꯜꯂꯛꯀꯅꯨ, ꯍꯧꯒꯠꯂꯨ꯫ ꯑꯩ ꯉꯁꯥꯏ ꯍꯧꯒꯠꯂꯝꯃꯃꯤꯍꯦ꯫ ꯗꯥ ꯍꯧꯒꯠꯂꯣ ꯍꯥꯏꯗꯤ ꯍꯧꯒꯠꯂꯣ, ꯀꯗꯔ ꯇꯧꯅꯨ꯫ ꯀꯗꯔ ꯇꯧꯅꯨ꯫ ꯑꯩꯒꯤ ꯊꯕꯛꯁꯨ ꯃꯇꯦꯡ ꯄꯥꯡꯗꯕ, ꯅꯪꯒꯤ ꯊꯕꯛꯁꯨ ꯅꯪ ꯁꯨꯗꯕ꯫ ꯀꯗꯔ ꯇꯧꯅꯨ꯫ ꯑꯥꯂꯨ ꯑꯆꯧꯕ ꯃꯆꯥꯁꯤꯐꯥꯎꯗ ꯈꯥꯏꯗꯣꯛꯄꯤꯅꯕ ꯃꯤ ꯂꯩꯇꯦꯕ꯫ ꯇꯜꯂꯦ, ꯑꯩ ꯇꯟꯁꯤꯜꯂꯦ ꯍꯥꯏꯁꯤꯅꯤ ꯅꯪꯅ ꯇꯧꯔꯤꯁꯦ, ꯑꯩ ꯇꯟꯁꯤꯜꯂꯦ꯫ ꯅꯪ ꯐꯨꯒꯦ ꯍꯥꯏꯔꯣ ꯑꯩꯉꯣꯟꯗ? ꯍꯧꯒꯠꯂꯣꯕ, ꯍꯧꯒꯠꯂꯣꯕ ꯅꯪꯕꯣ꯫ ꯈꯨꯖꯤꯗꯣ ꯍꯧꯒꯠꯂꯣꯕ, ꯈꯨꯖꯤꯗꯣ ꯂꯣꯏꯁꯤꯟꯅꯕ ꯇꯧꯑꯣꯕ ꯅꯪꯕꯣ꯫ ꯑꯁ, ꯋꯥꯏꯍꯦ ꯂꯧꯔꯥ, ꯅꯪꯒꯤ ꯇꯩꯂꯥꯅꯤꯅ ꯄꯨꯔꯣ ꯇꯤꯇꯥ ꯇꯤꯇꯥ ꯇꯧ, ꯀꯩꯅꯣ, ꯈꯨꯖꯤ ꯁꯥꯕ ꯇꯝꯒꯦ ꯇꯝꯕ ꯅꯪ꯫ ꯀꯩꯅꯣ ꯃꯥ ꯉꯥꯡꯉꯤꯁꯦ? ꯈꯨꯖꯤꯕꯨ ꯀꯃꯥꯏꯅ ꯑꯩꯒꯤ ꯊꯕꯛ ꯃꯌꯥꯝꯁꯤꯒ ꯀꯃꯥꯏꯅ ꯑꯩꯅ ꯈꯨꯖꯤ ꯁꯥꯕ ꯇꯝꯗꯣꯔꯤꯒꯦꯅꯦ ꯍꯧꯖꯤꯛ? ꯀꯩꯅꯣ ꯃꯥ ꯉꯥꯡꯉꯤꯁꯤꯕꯣ? ꯈꯤꯇꯪ ꯑꯣꯏꯁꯨ ꯃꯇꯦꯡ ꯄꯥꯡꯉꯤꯗꯅ ꯑꯩꯉꯣꯟꯗ꯫ ꯏꯃꯥ, ꯑꯩ ꯀꯞꯅꯤꯡꯉꯤꯌꯦ꯫ ꯁꯤꯒꯤ ꯃꯤꯁꯦ ꯀꯗꯔ ꯌꯥꯝ ꯐꯠꯇꯕ ꯃꯤꯅꯤꯀꯣ꯫ ꯀꯩꯗꯧꯔꯤꯕ ꯈꯪꯗꯦ ꯃꯥꯅ ꯇꯧꯔꯤꯁꯦ, ꯑꯩ ꯈꯪꯗ꯭ꯔꯦ ꯑꯩ꯫ ꯅꯣꯏꯅꯦ, ꯇꯜꯂꯦꯕ, ꯃꯤ ꯑꯋꯥꯕ ꯃꯁꯛ ꯑꯝꯇ ꯈꯪꯗꯦꯕ ꯅꯣꯏ꯫ ꯅꯨꯃꯤꯠ ꯀꯌꯥꯅꯤ ꯁꯨꯔꯦ ꯑꯍꯤꯡ ꯇꯨꯝꯃꯛꯇ꯭ꯔꯤꯅ ꯈꯪꯕ꯭ꯔꯥ? ꯂꯣꯏꯔꯕꯅꯤ, ꯔꯣꯕꯣꯠ ꯇꯥꯔꯕꯅꯤ ꯑꯩꯁꯦ꯫ ꯀꯩꯅꯣ ꯃꯥꯅ ꯑꯩꯉꯣꯟꯗ ꯑꯁꯨꯛ ꯌꯥꯝ ꯉꯥꯡꯊꯔꯤꯁꯤꯕꯨ? ꯅꯪ ꯅꯠꯇꯦ ꯍꯥꯏꯕ, ꯅꯪꯒꯤ ꯀꯁꯇꯃꯔꯒꯤ ꯅꯪ ꯈꯨꯖꯤꯗꯣ ꯅꯪ ꯀꯁꯇꯃꯔ ꯑꯣꯏꯒꯦꯔꯥ, ꯖꯍꯥ ꯑꯣꯏꯒꯦꯔꯥ, ꯅꯨꯃꯤꯠ ꯀꯌꯥꯅꯤ ꯁꯨꯔꯦ ꯈꯪꯕ꯭ꯔꯥ? ꯑꯩꯅ ꯇꯨꯝꯃꯛꯇ꯭ꯔꯤꯁꯦ ꯅꯣꯏ ꯈꯪꯕ꯭ꯔꯥ? ꯅꯪꯅ ꯇꯨꯝꯗꯕꯗꯣ ꯑꯩ ꯈꯪꯉꯤꯅꯦ, ꯅꯪꯅ ꯇꯨꯝꯗꯕ, ꯅꯪꯅ ꯋꯥꯕꯗꯣ ꯑꯩ ꯈꯪꯗ꯭ꯔꯕꯅꯦ, ꯈꯪꯉꯤꯅꯦ꯫ ꯑꯁꯤ ꯈꯨꯖꯤꯁꯦ ꯅꯪꯅꯕ ꯄꯤꯈ꯭ꯔꯒ ꯅꯪ ꯅꯣꯡꯃ ꯇꯨꯝꯒꯥꯏꯁꯨ ꯇꯨꯝꯃꯣꯕ꯫ ꯐꯪꯒꯅꯤ꯫ ꯑꯃ ꯂꯣꯏꯔ ꯑꯃ, ꯑꯃ ꯂꯣꯏꯔ ꯑꯃ꯫ ꯅꯣꯡꯃ ꯄꯨꯔꯥ ꯇꯨꯝꯒꯥꯏꯁꯨ ꯇꯨꯝꯃꯣꯕ, ꯅꯪ ꯑꯁꯤ ꯈꯨꯖꯤꯁꯦ ꯂꯣꯏꯔꯒ꯫ ꯃꯤꯒꯤꯗꯣ ꯅꯪꯅꯕ ꯍꯌꯦꯡꯁꯨ ꯁꯣꯏꯍꯟꯕꯤꯔꯣꯏꯅ ꯍꯥꯏꯔꯝꯃꯤꯗꯨꯕꯨ ꯅꯪꯅ ꯍꯧꯖꯤꯛ ꯇꯜꯂꯤ ꯇꯜꯂꯦꯅ ꯍꯥꯏꯗꯅ ꯀꯩ ꯍꯥꯏꯅꯣꯕ ꯅꯪ ꯇꯧꯔꯤꯁꯦ? ꯑꯁ, ꯑꯩ ꯈꯨꯗꯧꯒ ꯂꯪꯈꯠꯂꯛꯏꯗ꯫ ꯀꯥꯏ ꯑꯃ ꯆꯠꯂ ꯍꯤꯞꯄꯨꯔꯁꯤꯔ ꯈꯪꯗꯦ, ꯇꯜꯂꯦ ꯅꯣꯏꯁꯦ꯫ ꯅꯨꯡꯇꯤꯒꯤꯅꯦ꯫ ꯅꯣꯏꯗꯤ 10, 11 ꯑꯗꯨꯋꯥꯏꯗꯒꯤ ꯑꯗꯨꯝ ꯀꯩꯅꯣ ꯇꯧꯗꯅ ꯇꯨꯝꯗꯅ ꯒꯣꯔ ꯒꯣꯔ ꯍꯥꯟꯅ ꯅꯃꯪꯒ ꯃꯪꯅꯩ꯫ ꯑꯩ ꯅꯣꯡꯃꯗ ꯄꯨꯡ 1ꯒꯤ ꯃꯃꯥꯡꯗ ꯇꯨꯝꯕ ꯐꯪꯕ꯭ꯔꯥ? ꯑꯗꯩ ꯑꯌꯨꯛ ꯇꯧꯔꯤ꯫ ꯌꯥꯅ ꯍꯧꯒꯠꯇꯅ ꯑꯃ ꯑꯃ ꯒꯦꯔ ꯕꯦꯒꯦꯔ ꯒꯦꯔ ꯕꯦꯒꯦꯔ꯫ ꯑꯩ ꯉꯁꯥꯏ ꯍꯧꯒꯠꯂꯝꯃꯕꯅꯤ꯫ ꯑꯩ ꯄꯨꯡ 1ꯗꯅꯤ ꯉꯔꯥꯡ ꯆꯪꯉꯛꯏꯗꯣ꯫ ꯄꯨꯡ 1ꯗ ꯆꯪꯉꯛꯑꯒ ꯃꯗꯩ ꯇꯨꯝꯕꯒ ꯍꯧꯒꯠꯂꯒ ꯑꯗꯩ ꯐꯃꯨꯡ ꯑꯃꯨꯛ ꯂꯣꯏꯁꯤꯜꯂꯒ ꯑꯃꯨꯛ ꯀꯩꯅꯣ ꯇꯧꯔꯒ ꯀꯣꯛꯁꯦ ꯅꯨꯡꯉꯥꯏꯇꯦ, ꯉꯥꯎꯔꯤ ꯉꯥꯎꯔꯤ ꯇꯧꯔꯤ ꯍꯤꯞꯄꯤꯕ ꯑꯩ ꯍꯤꯞꯄꯤꯁꯦ꯫ ꯑꯗꯨꯅ ꯀꯩ ꯍꯥꯏꯅꯣ? ꯅꯪ ꯂꯣꯏꯁꯤꯜꯂꯔꯣꯏ ꯍꯤꯞꯀꯦ ꯍꯥꯏꯔꯣ? ꯂꯣꯏꯁꯟꯒꯅꯦꯕ, ꯅꯪꯒꯅꯤꯗꯅ ꯀꯩꯅꯣꯅꯦ꯫ ꯍꯌꯦꯡ ꯑꯌꯨꯛꯇ, ꯅꯨꯡꯊꯤꯟꯗ ꯄꯤꯔꯁꯨ ꯌꯥꯏꯗꯅ, ꯆꯥꯟꯗꯥꯗ ꯄꯤꯔꯁꯨ ꯌꯥꯏꯗꯅ꯫ ꯇꯜꯂꯦꯕ꯫ ꯈꯪꯈ꯭ꯔꯦ꯫ ꯃꯤꯅꯨꯡꯁꯤ ꯑꯝꯇ ꯂꯩꯇ꯭ꯔꯦ ꯅꯣꯏꯁꯦ꯫ ꯅꯪ ꯈꯪꯈ꯭ꯔꯦ, ꯐꯔꯦ, ꯑꯩ ꯇꯧꯒꯗꯕ ꯊꯕꯛ ꯁꯨꯖꯔꯨꯒꯦ, ꯅꯪ ꯉꯥꯡꯅꯔꯒꯅꯦ ꯑꯩ꯫ 3 hours later. ꯑꯣꯗꯥ! ꯀꯩꯅꯣꯅꯦ? ꯃꯁꯤ ꯑꯩꯉꯣꯟꯗ ꯁꯨꯝ ꯗꯤꯁꯇꯔꯕ ꯇꯧꯔꯤꯁꯤ ꯀꯩꯅꯣ? ꯑꯇꯩ ꯍꯤꯞꯄꯤꯁꯤꯒ꯫ ꯐꯤꯌꯥ, ꯐꯤꯌꯥ, ꯐꯤꯌꯥ ꯁꯨꯝ ꯀꯧꯔꯤꯁꯤ ꯀꯩꯅꯣ? ꯅꯪ ꯉꯁꯤꯅꯦ, ꯑꯁꯦ꯫ ꯑꯉꯥꯡ ꯁ꯭ꯀꯨꯜꯗ ꯀꯩꯅꯣ ꯇꯧꯔꯅꯤ, ꯁꯨꯇꯤ ꯊꯥꯔꯅꯤ, ꯂꯧꯔꯨꯔꯣ, ꯆꯠꯂꯣꯕ꯫ ꯆꯠꯂꯣ, ꯂꯧ ꯆꯠꯂꯣ꯫ ꯑꯉꯥꯡꯁꯨ ꯑꯩ ꯂꯧꯔꯨꯆꯣ ꯍꯥꯏꯔꯣ ꯅꯪ ꯍꯥꯏꯁꯦ? ꯑꯩ ꯒꯥꯔꯤ ꯊꯧꯕ ꯉꯝꯕ꯭ꯔꯣ? ꯅꯈꯣꯡꯅ ꯆꯠꯂꯣ꯫ ꯔꯣꯃꯤꯂꯥ ꯍꯥꯏꯗꯤ ꯑꯗꯨꯝ ꯊꯧꯏ꯫ ꯒꯥꯔꯤ ꯅꯠꯇꯦ, ꯃꯥ ꯇꯧꯔꯤꯁꯦ ꯀꯩꯅꯣꯅꯦ? ꯑꯉꯥꯡ ꯂꯧꯕ ꯆꯠꯂꯣ ꯍꯥꯏꯕꯁꯨ ꯆꯠꯂꯣꯏ ꯍꯥꯏ, ꯑꯃ ꯍꯥꯏ, ꯑꯃ ꯍꯥꯏ ꯌꯥꯗꯦ꯫ ꯀꯩꯅꯣ ꯅꯪ ꯇꯧꯔꯤꯁꯤꯕꯣ? ꯅꯪ ꯀꯩꯅꯣ ꯅꯪ ꯇꯧꯔꯤꯁꯤꯕꯣ? ꯅꯪ ꯉꯁꯤꯅꯦ ꯑꯩ ꯄꯨꯡꯆꯥꯏ ꯆꯥꯏꯖꯅꯤ꯫ ꯏꯅꯥꯛ ꯂꯩ ꯗꯣꯃꯤ ꯊꯤꯜꯂ ꯋꯥ ꯉꯥꯡꯒꯅꯨ ꯑꯩꯉꯣꯟꯗ꯫ ꯗꯣꯃꯤ ꯊꯤꯜꯂ ꯋꯥ ꯉꯥꯡꯉꯛꯀꯅꯨ ꯊꯤꯟꯒꯦ ꯑꯩꯉꯣꯟꯗ꯫ ꯅꯪ ꯀꯩꯗꯧꯒꯦ ꯍꯥꯏꯅꯣ? ꯑꯩ ꯑꯃꯨꯛ ꯊꯤꯜꯍꯧꯔꯥ? ꯑꯩ ꯑꯃꯨꯛ ꯊꯤꯜꯍꯧꯔꯥ? ꯁꯤꯗ ꯇꯧꯅꯨ, ꯅꯨꯄꯤꯗꯧ ꯁꯤꯗ ꯇꯧꯅꯨ, ꯈꯪꯕ꯭ꯔꯥ? ꯗꯨꯔꯒꯥꯅꯤꯍꯦ! ꯀꯤꯕꯅ ꯂꯣꯏꯔꯦ, ꯏꯁ, ꯀꯤꯕꯅ ꯂꯣꯏꯔꯦ, ꯗꯨꯔꯒꯥꯅꯤꯍꯦ ꯅꯪꯁꯦ꯫ ꯅꯨꯄꯤꯗꯧ ꯁꯤꯗ ꯇꯧꯅ ꯍꯥꯏꯅꯤ꯫ ꯀꯩꯗꯧꯗꯣꯏꯅꯣ? ꯅꯪ ꯈꯨꯔꯨꯝꯃꯣ ꯍꯥꯏꯔꯣ? ꯀꯔꯤꯅꯣ? ꯅꯪꯉꯣꯟꯗ ꯀꯔꯤ ꯐꯠꯇꯕ ꯅꯪ ꯍꯥꯏꯒꯦ, ꯉꯥꯡꯒꯦ? ꯅꯪꯅ, ꯃꯤꯒꯤ ꯑꯋꯥꯕꯗꯣ ꯁꯛ ꯈꯪꯗꯕꯗꯣ ꯅꯣꯏ, ꯅꯪꯅ ꯃꯤꯒꯤ ꯑꯋꯥꯕꯗꯣ ꯁꯛ ꯈꯪꯗꯕ꯫ ꯑꯩ ꯀꯔꯤ ꯑꯋꯥꯕ ꯁꯛ ꯈꯪꯗ꯭ꯔꯒꯦꯕ? ꯅꯪꯉꯣꯟꯗ ꯑꯩꯅ ꯍꯥꯏꯁꯦ, ꯅꯪ ꯍꯌꯦꯡ ꯈꯨꯖꯤꯗꯣ ꯅꯪꯅꯕ ꯄꯤꯈ꯭ꯔꯣ, ꯑꯗꯨꯒ ꯅꯪ ꯅꯣꯡꯃ ꯅꯣꯡꯉꯥꯜꯂꯒ ꯅꯪ ꯗꯤꯅꯥ ꯑꯗꯨꯃ ꯇꯨꯝꯃꯣ ꯍꯥꯏꯕ꯫ ꯃꯤꯅ ꯋꯥ ꯉꯥꯡꯉꯛꯄꯗꯣ ꯑꯩ ꯇꯜꯂꯦ ꯍꯥꯏꯕ꯫ ꯑꯁꯤ ꯀꯔꯤ ꯐꯠꯇꯕ ꯋꯥꯅꯣꯕ? ꯀꯔꯤ ꯃꯤꯅꯨꯡꯁꯤ ꯆꯣꯡꯕꯗ ꯌꯥꯎꯗ꯭ꯔꯒꯦꯕ ꯑꯩꯅ? ꯅꯃꯥꯏ ꯅꯃꯤꯠ ꯅꯥꯟꯅꯕ ꯂꯩꯖꯔꯣꯏ, ꯅꯈꯖꯥꯏꯗꯣ ꯁꯤ ꯃꯉꯥꯁꯤ ꯗꯥꯛ ꯇꯥ ꯂꯩꯖꯅꯤ ꯅꯄꯨꯟꯁꯤ ꯆꯨꯞꯄꯒꯤ꯫ ꯌꯥꯝ ꯀꯜꯂꯤꯍꯦ ꯅꯪ ꯌꯥꯝ ꯀꯜꯂꯤꯅꯦ꯫ ꯀꯟꯕ ꯀꯟꯗꯕꯒꯤ ꯋꯥ ꯅꯠꯇꯦ꯫ ꯑꯦ, ꯕꯤꯕꯤ ꯕꯣꯟ ꯊꯥꯡꯒꯠꯇꯦ, ꯀ꯭ꯂꯥꯁꯇ ꯂꯩꯔꯥ ꯈꯪꯗꯦ꯫ ꯑꯗꯣ ꯀꯩꯗꯧ ꯍꯥꯏꯅꯣ ꯑꯩ? ꯏꯃꯥ! ꯑꯩ ꯀꯩꯗꯧ ꯍꯥꯏꯅꯣ? ꯍꯣꯏ, ꯅꯀꯣꯟ ꯋꯥ ꯉꯥꯡꯉꯛꯀꯅꯨ, ꯅꯀꯣꯟ ꯉꯥꯡꯉꯛꯀꯅꯨ, ꯅꯪ ꯆꯔꯝꯗꯣ, ꯎꯇꯣꯡꯗꯣ, ꯁꯨꯛꯆꯥ, ꯁꯨꯇꯪꯗꯅꯤ ꯆꯥꯎꯏꯗꯣ ꯎꯇꯣꯡꯗꯣ꯫ ꯈꯨꯕꯤ ꯈꯨꯗꯣꯝ ꯃꯤꯅ ꯆꯠꯄ ꯆꯠꯐꯥꯠꯇꯦ ꯅꯪꯒꯤ ꯅꯈꯅꯥꯎꯗꯣ꯫ ꯄꯤꯠꯂꯧ ꯃꯦꯠꯄꯗꯅꯦ ꯅꯈꯣꯟꯒꯗꯣ ꯂꯣꯏ ꯄꯨꯡꯃꯥꯡ ꯃꯥꯡꯖꯅꯤ꯫ ꯑꯗ ꯑꯩ ꯀꯩꯗꯧ ꯍꯥꯏꯅꯣꯕ ꯅꯪ ꯉꯥꯡꯉꯤꯗꯣ? ꯄꯤꯄꯤ ꯇꯧꯔꯤ ꯐꯣꯟ ꯊꯥꯡꯒꯠꯇꯦ, ꯅꯪ ꯆꯠꯂꯨ ꯍꯥꯏꯁꯨ ꯌꯥꯗꯦ꯫ ꯑꯩꯉꯣꯟꯗ ꯑꯉꯥꯡ ꯂꯧꯔꯨ ꯆꯠꯂꯦ, ꯑꯩ ꯒꯥꯔꯤ ꯊꯧꯕ ꯍꯩꯕ꯭ꯔꯥꯕ? ꯑꯩ ꯒꯥꯔꯤ ꯊꯧꯕ ꯍꯩꯕ꯭ꯔꯥꯕ ꯅꯪ ꯑꯩꯉꯣꯟꯗ ꯑꯩ ꯆꯠꯂꯨ ꯆꯣ ꯍꯥꯏꯁꯦ? ꯀꯗꯔ ꯅꯠꯇꯕ ꯀꯗꯔꯅꯤ ꯅꯪ ꯉꯁꯤ ꯇꯧꯔꯤꯁꯦ ꯑꯩꯉꯣꯟꯗ꯫ ꯅꯣꯏ ꯔꯦꯕꯤꯇꯥ ꯇꯧꯒꯦ, ꯔꯦꯕꯤꯇꯥꯗ꯫ ꯀꯔꯤ ꯍꯥꯏꯅꯣ? ꯀꯔꯤ ꯅꯪ ꯁꯥꯔꯤꯅꯣ ꯁꯤꯕꯣ? ꯅꯪ ꯌꯥꯝꯅ ꯀꯩꯅꯣ ꯇꯧꯔꯤ ꯀꯩꯒꯤꯅꯣ ꯅꯪ? ꯑꯩ ꯒꯥꯔꯤ ꯊꯧꯕ ꯍꯩꯕ꯭ꯔꯥ, ꯑꯩ ꯒꯥꯔꯤ ꯊꯧꯕ ꯉꯝꯕ꯭ꯔꯥ, ꯑꯉꯥꯡ ꯄꯨꯕ ꯉꯝꯕ꯭ꯔꯥ ꯍꯥꯏꯕ ꯅꯪꯅ ꯑꯩꯉꯣꯟꯗ ꯉꯥꯡꯉꯤ ꯋꯥꯁꯤꯕꯣ, ꯑꯉꯥꯡ ꯂꯧꯁꯨ ꯍꯥꯏꯁꯤꯕꯣ? ꯂꯝꯗꯨꯅ ꯑꯅꯛꯄ ꯍꯥꯏꯔꯗꯤ ꯋꯥꯔꯤꯅꯤ, ꯈꯣꯡꯅ ꯆꯠꯈ꯭ꯔꯒꯦ꯫ ꯂꯝꯁꯤ ꯂꯥꯞꯄꯦꯕ ꯅꯪꯅ ꯉꯥꯡꯉꯤ ꯋꯥꯁꯦ꯫ A few moments later. ꯃꯌꯥꯝ, ꯑꯉꯥꯡ ꯂꯧꯕ ꯃꯇꯝ ꯌꯧꯁꯜꯂꯛꯑꯦꯕ꯫ ꯑꯗꯣ ꯑꯩ ꯑꯉꯥꯡꯁꯦ ꯑꯩꯅ ꯃꯤꯉꯣꯟꯗ ꯁꯤꯟꯈ꯭ꯔꯕꯅꯦ ꯑꯩ ꯉꯁꯤ꯫ ꯇꯜꯂꯤ ꯇꯜꯂꯦ ꯉꯁꯤ ꯊꯧꯔꯤ ꯑꯉꯥꯡ ꯑꯩ ꯅꯣꯡꯉꯥꯟꯗꯣꯔꯦ, ꯃꯥ ꯈꯪꯗꯦꯕ꯫ ꯑꯩ ꯈꯨꯖꯤꯁꯦ ꯑꯌꯥꯝꯕ ꯂꯣꯏꯁꯤꯟꯅ ꯂꯣꯏꯔꯝꯃꯕꯅꯦꯕ, ꯈꯤꯇꯪꯗ ꯉꯥꯏꯔꯦꯕꯀꯣ꯫ ꯑꯩ ꯉꯔꯥꯡ ꯆꯪꯉꯛꯄꯗ ꯅꯣꯡꯉꯥꯟꯗꯣꯔꯦꯕ꯫ ꯑꯗꯣ ꯃꯥ ꯈꯪꯗꯦꯕ, ꯑꯩ ꯆꯪꯉꯛꯄ ꯃꯥ ꯈꯪꯍꯧꯗꯦꯕꯀꯣ꯫ ꯇꯨꯝꯗꯕꯒ ꯆꯞ ꯃꯥꯟꯅꯔꯦꯕ ꯑꯩꯁꯦ꯫ ꯄꯨꯔꯥ ꯉꯥꯟꯗꯣꯔꯦ, ꯄꯨꯡ 4, 4 ꯈꯔ ꯍꯦꯜꯂꯦꯕꯀꯣ ꯑꯩ ꯆꯪꯉꯛꯄꯗ꯫ ꯑꯗꯣ ꯃꯥ, ꯑꯩ ꯇꯨꯝꯁꯟꯅ ꯉꯁꯥꯏꯗꯩ ꯂꯩꯕꯅꯦꯕ, ꯊꯕꯛꯇꯣ ꯇꯥꯁꯜꯂꯝꯃꯒ ꯉꯁꯤꯁꯦ ꯄꯤꯒꯦ ꯈꯟꯕꯅꯦ꯫ ꯑꯗꯣ ꯈꯪꯗꯦ, ꯋꯥꯔꯁꯨ ꯋꯥꯅ ꯂꯣꯏꯁꯤꯟꯅꯗꯤ ꯍꯣꯠꯅꯒꯦ꯫ ꯑꯗꯣ ꯑꯉꯥꯡꯁꯦ ꯑꯇꯣꯞꯄꯗ ꯁꯤꯟꯈ꯭ꯔꯕꯅꯦ꯫ ꯑꯗꯣ ꯃꯥ ꯁꯤꯗ ꯑꯃꯨꯛ ꯊꯝꯒꯦ, ꯑꯗꯨꯒ ꯑꯩ ꯃꯥꯡꯒꯣꯟꯁꯤꯗ ꯑꯃꯨꯛ ꯂꯦꯂꯦꯕ ꯂꯦꯂꯦꯕ ꯇꯧ ꯂꯩꯒꯦ꯫ ꯑꯗꯨꯝ ꯑꯔꯣꯏꯕꯤꯗ ꯃꯩ ꯍꯣꯜꯂꯒꯦ ꯃꯥꯁꯦ ꯉꯁꯤ꯫ ꯂꯝꯍꯟꯕꯁꯦ ꯌꯥꯝ ꯈꯨꯝꯃꯒꯦ ꯉꯁꯤ꯫ ꯑꯉꯥꯡ ꯂꯧ ꯃꯇꯝ ꯌꯧꯔꯦ, ꯑꯉꯥꯡ ꯂꯧꯔꯨꯔꯣ꯫ ꯑꯩ ꯉꯝꯃꯣꯏ꯫ ꯊꯦꯡꯊꯔꯦ ꯍꯥꯏꯕ, ꯀꯩꯅꯣ ꯉꯝꯃꯣꯏ ꯍꯥꯏꯕꯨ? ꯊꯦꯡꯊꯔꯦ, ꯄꯨꯡ ꯃꯤꯅꯤꯠ 5 ꯈꯛꯇ ꯉꯥꯏꯈ꯭ꯔꯦꯅꯦ ꯅꯪꯕꯨ꯫ ꯆꯠꯂꯣꯅꯦ, ꯑꯉꯥꯡ ꯂꯧꯔꯨꯔꯣ, ꯆꯠꯂꯣꯅꯦ, ꯑꯉꯥꯡꯗꯣ ꯉꯟꯇꯥ ꯇꯧꯔꯝꯃꯅꯤꯅꯦ꯫ ꯀꯩꯅꯣ ꯃꯥꯅ ꯑꯂꯦꯝꯕꯒ ꯁꯥꯔꯒ ꯃꯈꯣꯡ ꯃꯈꯣꯡ ꯊꯤꯟꯗꯣꯛꯇꯅ ꯀꯩꯅꯣ ꯉꯁꯥꯏꯗꯩ ꯅꯪ ꯇꯧꯔꯤꯁꯦ ꯀꯩꯗꯧꯔꯤꯅꯣ ꯍꯥꯏꯕ? ꯑꯩ ꯇꯜꯂꯤ, ꯌꯦꯡꯅꯤꯡꯗꯦ, ꯅꯁꯛꯇꯣ ꯌꯦꯡꯅꯤꯡꯗꯦ ꯅꯪ ꯇꯧꯔꯤꯁꯦ ꯑꯩ꯫ ꯅꯪꯅ ꯀꯅꯥꯗꯣ ꯑꯩꯅ ꯃꯦꯠ ꯇꯥꯔꯦ ꯉꯁꯤ꯫ ꯎꯗꯣꯡꯗꯣ ꯄꯤꯠ ꯂꯥꯎ ꯃꯦꯠꯄꯗ ꯑꯗꯨꯝ ꯂꯣꯏꯗꯣꯏꯅꯤ꯫ ꯃꯈꯣꯟꯗꯣ ꯌꯥꯝ ꯋꯥꯡꯕ ꯍꯥꯏꯕꯨꯅꯦ, ꯍꯥꯃꯦꯡ ꯈꯣꯡ ꯂꯩ ꯈꯣꯡ ꯂꯩꯔꯦ ꯍꯧꯖꯤꯛ꯫ ꯉꯥꯏꯈꯣꯅꯦ, ꯉꯁꯥꯏ ꯑꯌꯨꯛꯇꯒꯤ ꯑꯩꯅ ꯁꯨꯔꯤꯕ ꯊꯕꯛ ꯃꯌꯥꯝꯁꯦ ꯑꯗꯨꯝ ꯃꯃꯤꯠꯁꯤꯒ ꯎꯔꯤꯅꯦꯕ ꯃꯥ ꯇꯧꯔꯤꯁꯦ꯫ ꯑꯗꯣ ꯃꯥꯅ ꯐꯃꯨꯡꯗ ꯑꯃꯨꯛ ꯍꯤꯞꯄꯤ, ꯁꯣꯝ ꯐꯃꯨꯡꯗ ꯑꯃꯨꯛ ꯍꯤꯞꯄꯤ, ꯁꯣꯝ ꯐꯃꯨꯡꯗ ꯑꯃꯨꯛ ꯍꯤꯞꯄꯤ, ꯑꯃꯨꯛ ꯆꯤꯌꯥꯔꯁꯦ ꯑꯃꯨꯛ ꯐꯝꯃꯤ꯫ ꯅꯪ ꯇꯧꯔꯤꯁꯦ ꯀꯩꯗꯧꯔꯤꯅꯣꯕ? ꯑꯩ ꯇꯧꯔꯤꯁꯤꯔꯣ, ꯑꯃꯨꯛ ꯍꯤꯞꯄꯤꯕ, ꯑꯃꯨꯛ ꯐꯝꯃꯤꯕ, ꯑꯃꯨꯛ ꯍꯤꯞꯄꯤꯕ, ꯑꯃꯨꯛ ꯍꯤꯞꯄꯤꯕ, ꯑꯗꯨ ꯈꯪꯉꯤ ꯅꯠꯇ꯭ꯔꯣ ꯅꯪ? ꯈꯪ ꯈꯪꯅ ꯁꯨꯝ ꯉꯥꯡꯉꯤꯗꯣ ꯀꯩꯒꯤꯅꯣ? ꯑꯉꯥꯡ ꯂꯧꯔꯨꯔꯣ, ꯑꯉꯥꯡ ꯂꯧꯕ ꯊꯦꯡꯉꯦ ꯃꯤ ꯅꯪꯕꯣ꯫ ꯑꯉꯥꯡ ꯂꯧꯕ ꯊꯦꯡꯉꯦ ꯍꯥꯏꯁꯦ ꯅꯪ ꯒ꯭ꯌꯥꯟ ꯇꯥꯗ꯭ꯔꯅꯦ ꯅꯪ? ꯅꯪ ꯇꯧꯁꯨ, ꯑꯩ ꯒꯥꯔꯤ ꯊꯧꯅꯤꯡꯗ ꯊꯧꯕ ꯅꯨꯡꯉꯥꯏꯔꯕ ꯍꯛꯆꯥꯡꯁꯦ ꯅꯨꯡꯉꯥꯏꯇꯦꯕ꯫ ꯈꯨꯝꯕꯤꯕ꯫ ꯉꯥꯏꯈꯣ, ꯅꯪꯅ ꯑꯩꯉꯣꯟꯗ ꯑꯉꯥꯡ ꯂꯧꯔꯨꯆꯣ ꯍꯥꯏꯁꯦ, ꯑꯩ ꯀꯃꯥꯏꯅ, ꯑꯩ ꯒꯥꯔꯤ ꯊꯧꯕ ꯉꯝꯕ꯭ꯔꯣ? ꯅꯪꯅ ꯑꯩꯉꯣꯟꯗ ꯑꯉꯥꯡ ꯂꯧꯔꯨꯆꯣ ꯍꯥꯏꯁꯦ? ꯑꯃꯨꯛ ꯂꯧꯒꯦ ꯊꯥꯎꯁꯤ꯫ ꯌꯥꯕꯤꯔꯛꯑꯅꯤꯅꯦ ꯃꯤ ꯃꯊꯧ ꯂꯩꯇꯕ ꯃꯤꯅꯤꯅ ꯌꯥꯔꯛꯑꯅꯤꯅꯦ, ꯅꯪꯅ ꯍꯥꯏꯕ ꯈꯨꯗꯤꯡꯒꯤ ꯃꯤ ꯏꯜꯂꯅꯤꯅꯦ, ꯌꯥꯔꯛꯑꯅꯤꯅꯦ꯫ ꯅꯪ ꯃꯤꯅ ꯅꯪꯉꯣꯟꯗ ꯋꯥ ꯍꯥꯏꯔꯛꯄꯗ ꯅꯪ ꯅꯣꯡꯃꯇ ꯁꯪꯕ꯭ꯔꯣ ꯅꯪ? ꯑꯗꯨꯝ ꯅꯪꯅ ꯁꯪꯗꯕ ꯑꯗꯨꯃꯥꯏꯅ ꯃꯤꯁꯨ ꯁꯪꯗ꯭ꯔꯤꯅꯤꯅꯦ꯫ ꯏꯁ! ꯑꯉꯥꯡꯗꯣ ꯀꯞꯄꯅꯦꯕ, ꯆꯠꯂꯣ, ꯂꯧꯔꯨꯔꯣ ꯆꯠꯂꯣꯕ꯫ ꯑꯃꯤꯅꯥ, ꯑꯩꯅ ꯐꯣꯟ ꯇꯧꯔꯛꯄꯗ ꯗꯕꯣꯏ ꯄꯨꯔꯛꯎꯁꯨ ꯄꯨꯔꯛꯑꯣ ꯍꯥꯏꯁꯨ꯫ ꯗꯕꯣꯏꯗꯣ ꯃꯤ ꯊꯕꯛ ꯀꯟꯕ ꯃꯤꯅꯤ, ꯆꯠꯈ꯭ꯔꯦ꯫ ꯉꯁꯥꯏꯅ ꯒꯥꯔꯤ ꯄꯨꯅ ꯆꯠꯈ꯭ꯔꯦ, ꯊꯕꯛꯀꯤ ꯆꯠꯈ꯭ꯔꯦꯅꯦ꯫ ꯃꯥ ꯇꯧꯔꯤꯁꯦ ꯀꯩꯗꯧꯅꯣ ꯁꯤꯕꯣ? ꯅꯪ ꯑꯩ ꯃꯥꯡꯗ ꯆꯪꯉꯛꯈ꯭ꯔꯣ, ꯅꯪ ꯉꯁꯤ ꯅꯪ ꯄꯥꯏ ꯇꯥꯔꯦ ꯅꯪ꯫ ꯑꯉꯥꯡ ꯂꯧꯔꯣꯏ ꯍꯥꯏꯔ ꯅꯪ ꯀꯔꯤ ꯍꯥꯏꯅꯣ? ꯑꯉꯥꯡ ꯂꯧꯕ ꯆꯠꯂꯣꯏ ꯍꯥꯏꯔꯣ? ꯆꯠꯂꯣꯏ, ꯂꯧꯔꯣꯏ, ꯆꯠꯂꯣꯏ꯫ ꯑꯩ ꯆꯠꯂꯨ ꯍꯥꯏꯔꯣ ꯅꯪ ꯍꯥꯏꯁꯦ? ꯆꯠꯂꯣ, ꯆꯠꯂꯣ꯫ ꯒꯥꯔꯤ ꯑꯦꯛꯁꯤꯗꯦꯟ ꯇꯧꯔꯗꯤ ꯀꯩꯗꯧ? ꯑꯩ ꯒꯥꯔꯤ ꯄꯨꯔ ꯆꯠꯂꯗꯤ ꯒꯥꯔꯤ ꯑꯦꯛꯁꯤꯗꯦꯟ ꯇꯧꯔꯗꯤ ꯀꯩꯗꯧ ꯇꯥꯕ ꯍꯥꯏꯌꯨ ꯌꯦꯡꯒꯦ? ꯍꯥ? ꯒꯥꯔꯤ ꯑꯦꯛꯁꯤꯗꯦꯟ ꯇꯧꯅꯕ ꯊꯧꯅꯕ꯭ꯔꯥ ꯍꯥꯏꯁꯦ? ꯑꯩꯗꯤ ꯍꯩꯕꯗꯣ ꯋꯥꯠꯂꯤꯗꯅ꯫ ꯅꯪ ꯑꯩ ꯍꯩꯕ ꯋꯥꯠꯄ ꯑꯩ ꯁꯤ ꯆꯠꯂꯨ ꯍꯥꯏꯅ ꯍꯥꯏꯔꯤꯅꯦꯕ ꯅꯪ ꯍꯥꯏꯁꯦ꯫ ꯑꯁ, ꯑꯩ ꯉꯝꯃꯣꯏꯗꯤ ꯉꯝꯃꯁꯨ ꯅꯃꯥꯏ ꯃꯀꯣꯛ ꯅꯪ꯫ ꯅꯪ ꯒꯥꯔꯤ ꯊꯧꯕꯗꯤ ꯉꯝꯃꯤ ꯅꯠꯇ꯭ꯔꯣ? ꯅꯪ ꯒꯥꯔꯤ ꯊꯧꯕ ꯉꯝꯃꯤ ꯅꯠꯇ꯭ꯔꯣ ꯅꯪ? ꯑꯉꯥꯡꯗꯣ ꯄꯨꯔꯛꯑꯒ ꯑꯩ ꯉꯝꯃꯣꯏ ꯍꯥꯏꯕ ꯕꯥ꯫ ꯅꯪ ꯅꯍꯥꯟꯉꯩꯗꯤ ꯑꯩ ꯃꯊꯨꯟꯗ ꯅꯪ ꯐꯝꯃꯒꯅꯦꯕ ꯑꯩ ꯊꯧꯕ ꯉꯝꯃꯤꯗꯣ꯫ ꯅꯪ ꯃꯅꯤꯡꯗ ꯑꯩ ꯐꯝꯃꯦꯅ ꯈꯜꯂꯒ ꯊꯧ ꯆꯣ꯫ ꯑꯗꯨ ꯌꯥꯔꯣꯏ, ꯒꯥꯔꯤꯁꯦ ꯌꯥꯝ ꯂꯨꯝꯃꯦꯕ, ꯏꯟꯕ ꯉꯝꯗꯦꯕ ꯒꯥꯔꯤꯁꯦ ꯑꯩꯅ꯫ ꯃꯊꯤ ꯑꯃ ꯅꯣꯏꯗꯒꯤ ꯍꯦꯟꯅ ꯀꯩꯅꯣ ꯇꯧꯕ ꯃꯤꯐꯥꯎ ꯊꯧꯗ ꯊꯧꯏ ꯄꯪꯊꯧ꯫ ꯅꯪ ꯒꯥꯔꯤ ꯁꯨꯝ ꯀꯤꯔꯤꯁꯦ ꯀꯩꯒꯤꯅꯣ ꯈꯪꯗꯦ꯫ ꯑꯗꯨꯝ ꯂꯩ, ꯊꯕꯛ ꯑꯃ ꯇꯧꯕꯗ ꯑꯩꯉꯣꯟꯗ ꯑꯗꯨꯝ ꯇꯥꯗꯣꯏꯕ꯫ ꯌꯥꯗꯕ ꯃꯇꯝꯗ ꯑꯩꯉꯣꯟꯗ ꯑꯗꯨꯝ ꯇꯥꯗꯣꯏꯕ꯫ ꯁꯤꯅꯦ꯫ ꯅꯪꯅ ꯅꯁꯥ ꯅꯨꯡꯉꯥꯏꯇ꯭ꯔꯤꯁꯨ ꯅꯠꯇꯦꯕ ꯅꯪ꯫ ꯅꯪ ꯇꯟꯕꯒꯤꯅꯦꯕ ꯅꯪꯅ ꯇꯧꯔꯤꯁꯦ꯫ ꯅꯪ ꯉꯁꯤ ꯇꯟꯕꯗꯣ ꯐꯔꯦ, ꯅꯪ ꯁꯨꯔꯅꯨ ꯐꯔꯦ꯫ ꯑꯉꯥꯡꯁꯤꯗ ꯌꯦꯡ ꯂꯧꯔꯨꯆꯣꯕ꯫ ꯑꯩꯗꯣ ꯎꯗꯤ ꯑꯉꯥꯡꯗꯣ ꯀꯞꯄꯝꯃꯅꯦꯕ꯫ ꯑꯩ ꯒꯥꯔꯤ ꯊꯧꯕꯗꯣ ꯅꯨꯡꯉꯥꯏꯔꯣꯏꯕ, ꯍꯛꯆꯥꯡꯁꯦ ꯅꯨꯡꯉꯥꯏꯇꯕ ꯉꯁꯤ꯫ ꯅꯪꯅꯦ, ꯅꯪ ꯍꯧꯅꯨ ꯑꯩꯉꯣꯟꯗ ꯍꯥꯏꯁꯤꯅꯤ, ꯅꯪ ꯍꯧꯅꯨ ꯍꯥꯏꯁꯤꯅꯤ, ꯅꯪ ꯍꯧꯅꯨ ꯍꯥꯏꯁꯤꯅꯤ ꯑꯩꯉꯣꯟꯗ ꯅꯪ꯫ ꯅꯈꯨꯠ ꯅꯈꯨꯠ ꯇꯧꯔꯛꯀꯅꯨ꯫ ꯅꯪ ꯍꯧꯅꯨ ꯍꯥꯏꯁꯤꯅꯤ ꯑꯩꯉꯣꯟꯗ ꯅꯪ꯫ ꯉꯁꯥꯏꯗꯒꯤ ꯑꯌꯨꯛꯇꯒꯤ ꯅꯪ ꯑꯩꯉꯣꯟꯗ ꯀꯗꯔ ꯇꯧꯔ ꯇꯧꯔ ꯂꯩꯔꯛꯏꯁꯦ꯫ ꯊꯕꯛ ꯑꯝꯇꯁꯨ ꯁꯨꯗꯕ, ꯐꯝꯃꯒ ꯍꯤꯞꯄꯒ, ꯐꯝꯃꯒ ꯍꯤꯞꯄꯒ꯫ ꯅꯈꯨꯠꯇꯣ ꯋꯥꯡꯒꯅꯨ, ꯅꯈꯅꯥꯎꯗꯣ ꯄꯤꯠ ꯑꯃ ꯃꯦꯠꯀꯅꯤ꯫ ꯃꯦꯠꯂꯣꯅꯦ꯫ ꯃꯦꯠꯂꯣꯅꯦ꯫ ꯃꯦꯡ ꯃꯦꯡ ꯂꯥꯎꯕꯒ ꯂꯣꯏꯅ ꯍꯤ ꯍꯤ ꯇꯧ ꯂꯩꯖꯅꯤ꯫ ꯑꯩꯅ ꯑꯃꯨꯛ ꯁꯦ, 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 ꯁꯤꯅ ꯁꯦ ꯂꯪꯉꯛꯇꯣꯏꯕ ꯈꯪꯉꯨ꯫ ꯅꯕꯨꯛꯇꯣ ꯅꯝꯗꯣꯔꯤꯕ ꯁꯤꯁꯤꯅ, ꯅꯕꯨꯛ ꯑꯀꯪꯕꯗꯣ ꯊꯨꯒꯥꯏꯗꯣꯔꯤꯕ꯫ ꯈꯪꯉꯨ꯫ ꯅꯪꯅ ꯑꯩꯉꯣꯟꯗ ꯅꯪ ꯈꯔ ꯍꯟꯊꯍꯟꯕ ꯉꯝꯗꯅ ꯂꯩꯔꯕꯅꯤ, ꯊꯨꯒꯥꯏꯕꯤꯔꯣꯍꯦ꯫ ꯄꯨꯛꯁꯦ ꯀꯪꯅ ꯂꯩꯕꯅꯤ, ꯊꯨꯒꯥꯏꯕꯤꯔꯣꯅꯦ꯫ ꯀꯗꯔ ꯕꯗꯔ ꯑꯩ ꯇꯧꯔꯗꯅ ꯑꯉꯥꯡ ꯍꯤꯗꯥꯛ ꯂꯧꯆꯣ, ꯑꯉꯥꯡ ꯍꯤꯗꯥꯛ ꯂꯧꯔꯨꯆꯣ ꯍꯥꯏꯁꯤꯅꯤ, ꯑꯉꯥꯡ ꯍꯤꯗꯥꯛ ꯂꯧꯆꯣ ꯍꯥꯏꯁꯤꯅꯤ꯫ ꯅꯪ ꯑꯉꯥꯡ ꯂꯧꯆꯣ ꯍꯥꯏꯁꯤꯅꯤ꯫ ꯑꯩꯅꯅꯦ ꯁꯨꯛꯉꯝ ꯉꯝꯃꯣꯏ ꯍꯥꯏꯗꯤꯅꯦ, ꯁꯨꯛꯉꯝ ꯉꯝꯃꯣꯏ꯫ ꯍꯦꯛ ꯇꯧꯔꯒ ꯅꯪ ꯅꯈꯅꯥꯎꯁꯨ ꯅꯝꯄꯥꯏ ꯃꯦꯠꯀꯅꯤꯅ ꯃꯦꯠꯂꯨꯔꯣ ꯂꯥꯛꯑꯣꯅꯦ꯫ ꯑꯩꯕꯨꯗꯤ ꯁꯤꯔꯅꯤ ꯈꯅꯥꯎ ꯆꯅꯝꯄꯥꯏ ꯃꯦꯠꯇꯅ꯫ ꯅꯉꯣꯟꯗ ꯀꯔꯝꯕ ꯑꯦꯛꯁꯟ ꯂꯧꯔꯛꯀꯅꯤ ꯏꯃꯥ ꯏꯄꯥꯅ? ꯑꯗꯨꯗꯤ ꯅꯪ ꯈꯪꯕ꯭ꯔꯥ? ꯅꯪꯗꯤ ꯅꯨꯡꯉꯥꯏꯅ ꯍꯤꯡꯒꯗ꯭ꯔꯣ? ꯅꯣꯏ ꯅꯃꯥ ꯅꯄꯥ ꯍꯅꯨꯕꯤ ꯐꯥꯔ ꯀꯔꯤ ꯑꯦꯛꯁꯟ ꯂꯧꯔꯛꯇꯣꯏꯅꯣ ꯑꯃꯅ? ꯆꯠꯂꯣ, ꯑꯉꯥꯡ ꯂꯧꯔꯨꯆꯣꯕ꯫ ꯅꯪ ꯑꯩꯉꯣꯟꯗ ꯈꯠꯅ ꯍꯧꯔꯤꯁꯦ ꯀꯩꯒꯤꯅꯣ ꯉꯁꯤ? ꯍꯥ? ꯑꯣꯏꯁꯨ ꯑꯣꯏꯔꯣꯏꯗꯕꯗ ꯅꯪꯅ ꯈꯠꯅꯕ ꯍꯧꯔꯤꯁꯦ ꯀꯩꯒꯤꯅꯣꯕ? ꯆꯠꯂꯣꯕ, ꯑꯉꯥꯡ ꯂꯧꯔꯨ ꯆꯠꯂꯣꯕ ꯅꯪꯕꯣ꯫ ꯈꯠꯅꯕ ꯍꯧꯔꯤ ꯅꯠꯇꯦꯅꯦ ꯅꯪꯕꯣ꯫ ꯑꯁ, ꯄꯨꯡ ꯀꯌꯥ ꯇꯥꯔꯕꯅꯣ ꯈꯪꯗꯦꯅꯦ꯫ ꯃꯁꯤ ꯃꯤꯁꯦ ꯑꯣꯛꯄ ꯃꯤ ꯅꯠꯇꯦꯍꯦ ꯏꯕꯣ꯫ ꯂꯧꯒꯦ, ꯑꯉꯥꯡ ꯂꯧ ꯆꯪꯉꯝꯃꯣꯏꯗ꯭ꯔꯣ ꯅꯪ? ꯉꯝꯃꯣꯏꯗꯤ ꯉꯝꯃꯣꯏ꯫ ꯅꯪ ꯉꯁꯤꯅꯦ ꯉꯝꯃꯣꯏꯗꯤ ꯉꯝꯃꯣꯏ, ꯂꯣꯏꯔꯦ꯫ ꯁꯦ, ꯁꯦ, ꯅꯈꯅꯥꯎꯗꯣ ꯄꯥꯏꯔꯒꯅꯦ ꯆꯕꯦꯠ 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 ꯃꯦꯠꯇꯣꯔꯤꯕ ꯈꯪꯉꯨ꯫ ꯊꯥꯗꯣꯛꯎ, ꯊꯥꯗꯣꯛꯎ, ꯂꯧꯔꯨꯒꯦ, ꯑꯩ ꯂꯧꯔꯨꯒꯦ, ꯑꯩ ꯑꯉꯥꯡ ꯂꯧꯔꯨꯒꯦ꯫ ꯀꯤꯕꯅ ꯂꯣꯏꯔꯦ꯫ ꯂꯧꯔꯨꯒꯦ, ꯑꯩ ꯑꯉꯥꯡ ꯂꯧꯔꯨꯒꯦ꯫ ꯈꯅꯥꯎ ꯃꯦꯠꯆꯒꯦ ꯇꯧꯔꯤꯅꯦ꯫ ꯂꯧꯔꯨꯒꯦ ꯍꯥꯏꯕ, ꯑꯩ ꯑꯉꯥꯡ ꯂꯧꯔꯨꯒꯦ ꯍꯥꯏꯕ꯫ ꯅꯪ ꯒꯥꯔꯤ ꯑꯦꯛꯁꯤꯗꯦꯟ ꯇꯧꯔꯒꯅꯦ ꯄꯩꯁꯥ ꯂꯨꯄꯥ ꯅꯪꯅꯅꯦ ꯇꯤꯡꯖꯗꯣꯏꯕ꯫ ꯑꯩ ꯂꯧꯔꯨꯒꯦ ꯍꯥꯏꯕ ꯑꯉꯥꯡꯗꯣ꯫ ꯑꯉꯥꯡꯗꯣ ꯑꯩ ꯂꯧꯔꯨꯒꯦꯕ꯫ ꯅꯪ ꯌꯥꯝꯅ ꯀꯗꯔ ꯐꯠꯇꯕ, ꯀꯗꯔ ꯂꯧ ꯆꯠꯂꯣ, ꯂꯧ ꯆꯠꯂꯣ, ꯂꯧ ꯆꯠꯂꯣ꯫ ꯌꯥꯝꯅ ꯀꯗꯔ ꯐꯠꯇꯕ ꯃꯤꯅꯤ ꯍꯥꯏꯕ ꯅꯪ꯫ ꯉꯝꯃꯣꯏꯗꯤ ꯉꯝꯃꯣꯏ꯫ ꯀꯔꯤ ꯀꯔꯝ ꯀꯥꯗ ꯁꯥꯔꯤꯅꯣ? ꯀꯔꯤ ꯀꯔꯝ ꯀꯥꯗ ꯁꯥꯔꯤꯅꯣ ꯅꯪ ꯇꯧꯔꯤꯗꯣ? ꯑꯉꯥꯡꯗꯣ ꯄꯨꯡ ꯃꯤꯅꯤꯠ 10 ꯆꯣꯟꯊꯔꯛꯑꯦꯕ꯫ ꯑꯩꯈꯣꯏ ꯂꯥꯎꯅꯕꯗ ꯃꯤꯅꯤꯠ 10 ꯆꯣꯟꯊꯔꯛꯑꯦꯕ꯫ ꯑꯩꯁꯦ ꯇꯜꯂꯦ ꯍꯥꯏꯕ, ꯂꯩꯅꯤꯡꯗ꯭ꯔꯦ ꯅꯪ ꯅꯅꯥꯛꯁꯤꯗ꯫ ꯑꯉꯥꯡꯁꯦ ꯉꯁꯥꯏꯗꯒꯤ ꯑꯉꯥꯡꯁꯦ ꯂꯧ ꯆꯠꯅꯕ ꯒꯥꯔꯤ ꯊꯧꯕ ꯍꯩꯇ꯫ ꯁꯣ ꯀꯅꯥꯅꯣ? ꯁꯣ ꯄꯤꯔꯛꯑꯣ꯫ ꯑꯣ, ꯊꯦꯠꯄꯅꯤ, ꯁꯣ ꯄꯤꯔꯣ, ꯊꯦꯠꯄꯅꯤ꯫ ꯁꯣ ꯅꯪꯅ ꯄꯤꯔꯛꯑꯣ꯫ ꯀꯔꯤꯅꯣ ꯇꯧꯕ ꯁꯥꯔꯤꯕ? ꯑꯁ, ꯋꯥꯏ ꯉꯁꯤ ꯗꯤꯟꯁꯦ ꯑꯃ ꯄꯨꯔꯥ ꯀꯃꯥꯏꯅ ꯆꯠꯈꯤ ꯃꯇꯝꯗꯣ ꯒ꯭ꯌꯥꯟ ꯃꯦꯟ ꯇꯥꯍꯧꯗꯦꯗ꯫ ꯋꯥꯔꯅꯤ, ꯋꯥꯔꯅꯤ꯫ ꯇꯨꯝꯕꯒ ꯍꯤꯞꯄꯒꯗ ꯋꯥꯔꯤꯃꯤꯅꯦ꯫ ꯇꯨꯝꯕꯒ ꯍꯤꯞꯄꯒ ꯐꯝꯕꯒꯗ ꯋꯥꯔꯤꯃꯤꯅꯦ ꯅꯪ꯫ ꯇꯨꯝꯕꯒ ꯍꯤꯞꯄꯒ ꯍꯣꯠꯅꯕꯗꯅ ꯋꯥꯖꯔꯤꯃꯤꯅꯦ ꯅꯪ, ꯋꯥꯖꯈ꯭ꯔꯦ ꯅꯪ꯫ ꯋꯥꯍꯧꯔꯣ꯫ ꯑꯩꯅ ꯒꯥꯔꯤ ꯑꯦꯛꯁꯤꯗꯦꯟ ꯇꯧꯗꯅꯅꯦ, ꯁꯤꯈꯤꯕꯅꯅꯦ꯫ ꯐꯔꯦ, ꯆꯠꯈꯤꯕꯗꯨꯒꯅꯦ ꯁꯨꯝ ꯑꯦꯛꯁꯤꯗꯦꯟ ꯇꯧꯈ꯭ꯔꯒꯦ꯫ ꯀꯗꯥꯏ, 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 ꯁꯣ ꯄꯤꯔꯛꯑꯣ꯫ ꯀꯥꯏ ꯁꯣ ꯀꯗꯥꯏ, ꯁꯣ ꯂꯩꯇꯅ, ꯁꯣ ꯀꯗꯥꯏ? ꯑꯩ ꯒꯥꯔꯤ ꯁꯣ ꯄꯤꯔꯛꯑꯣ꯫ ꯍꯣꯏ, ꯑꯩ ꯅꯍꯥꯟꯒꯩ ꯁꯨꯃꯥꯏꯅ ꯇꯧꯕ꯭ꯔꯥ? ꯅꯪꯅ ꯉꯥꯎꯁꯜꯂꯛꯏꯗꯣ꯫ ꯒꯥꯔꯤ ꯁꯣ ꯄꯤꯔꯛꯑꯣ, ꯒꯥꯔꯤ ꯁꯣ ꯄꯤꯔꯛꯑꯣ꯫ ꯑꯩ ꯑꯁ ꯒꯥꯔꯤ ꯈꯪꯗꯦ, ꯒꯥꯔꯤ ꯁꯣ ꯄꯤꯔꯛꯑꯣ꯫ ꯉꯥꯏꯈꯣ, ꯑꯩ ꯅꯍꯥꯟꯒꯩ ꯁꯨꯃꯥꯏꯅ ꯇꯧꯕ꯭ꯔꯥꯕ ꯅꯪꯅ ꯑꯗꯨꯛꯌꯥꯝꯅ ꯏꯁꯧ ꯇꯧꯔꯤꯗꯣ ꯉꯁꯤ? ꯑꯩ ꯀꯩꯁꯨꯝ ꯈꯪꯗꯦ꯫ ꯑꯩ ꯀꯔꯤꯝ ꯈꯪꯗꯦ꯫ ꯆꯠꯂꯦ, ꯑꯉꯥꯡ ꯅꯪ ꯑꯩꯁꯦ ꯂꯥꯏ ꯈꯨꯔꯨꯝꯃꯨ, ꯒꯥꯔꯤ ꯑꯦꯛꯁꯤꯗꯦꯟ ꯇꯧꯕ ꯍꯥꯏꯅ ꯂꯥꯏ ꯈꯨꯔꯨꯝꯃꯨ ꯅꯪ꯫ ꯃꯥ꯫ ꯒꯥꯔꯤ ꯁ꯭ꯇꯥꯔꯠ ꯇꯧ ꯉꯝꯗꯕ ꯅꯪ ꯒꯥꯔꯤ ꯊꯧꯗꯣꯏꯔꯥ? ꯉꯝꯗꯕ ꯊꯧꯕ? ꯉꯝꯅꯕ ꯊꯧꯈꯤ ꯇꯥꯕꯅꯤ ꯀꯩꯅꯣ ꯍꯧꯖꯤꯛ꯫ ꯑꯣꯏꯒꯤ ꯊꯧꯈꯤꯗꯅꯅꯦ꯫ ꯁ꯭ꯇꯥꯔꯠ ꯇꯧ ꯍꯩꯇꯦ꯫ ꯂꯧꯁꯤꯜꯂꯤꯗꯣ? ꯑꯉꯥꯡ ꯆꯥꯎꯔꯛꯑꯅꯤ, ꯑꯉꯥꯡ ꯆꯥꯎꯔꯛꯑꯅꯤ꯫ ꯀꯩꯅꯣꯕ? ꯄꯤꯔꯣ, ꯄꯤꯔꯣ, ꯄꯤꯔꯣ꯫ ꯑꯉꯥꯡ ꯆꯥꯎꯔꯛꯑꯅꯤꯅꯦ꯫ ꯀꯩꯅꯣ ꯑꯉꯥꯡ ꯆꯥꯎꯔꯛꯀ ꯀꯩ, ꯀꯩꯅꯣ? ꯅꯃꯥꯏ ꯃꯀꯣꯛ ꯅꯪ, ꯃꯤꯅ ꯀꯩꯅꯣ ꯇꯧꯏꯅꯦ ꯈꯪꯗꯦ, ꯐꯥꯒꯤ ꯇꯧꯏꯅꯦ ꯈꯪꯗꯦ, ꯐꯥꯒꯤ ꯇꯧꯗꯦꯅꯦ ꯈꯪꯗꯦ, ꯅꯪ ꯈꯪꯗ꯭ꯔꯤꯁꯦ ꯀꯩꯒꯤꯅꯣ ꯅꯪ? ꯈꯪꯗ꯭ꯔꯤꯁꯦ ꯀꯩꯒꯤꯅꯣ ꯅꯪ? ꯃꯇꯝ ꯃꯇꯝꯗ ꯇꯦꯟꯁꯟ ꯑꯣꯏꯔꯤꯗꯣ ꯀꯩꯒꯤꯅꯣ ꯅꯪ? ꯅꯉꯣꯟꯗ ꯀꯅꯥꯅ ꯐꯥꯒꯤ ꯇꯧ? ꯀꯔꯤ ꯐꯥꯒꯤꯅꯣ? ꯀꯔꯤ ꯐꯥꯒꯤꯅꯣ? ꯐꯥꯒꯤ ꯇꯧꯅꯤ ꯑꯗꯨ ꯈꯪꯗ꯭ꯔꯥ ꯅꯪ? ꯁꯤꯗꯕꯨ ꯀꯔꯤ ꯐꯥꯒꯤꯅꯣ? ꯃꯔꯛ ꯃꯔꯛꯇ ꯑꯩꯈꯣꯏꯅꯤ ꯐꯥꯒꯤ ꯇꯧꯅꯩꯁꯦ ꯅꯪ ꯈꯪꯗ꯭ꯔꯥ? ꯄ꯭ꯔꯦꯡ ꯇꯧꯔꯤꯔꯣ ꯅꯪꯁꯦ? ꯀꯗꯥꯏ ꯄ꯭ꯔꯦꯡꯅꯣ? ꯁꯤꯒꯤ ꯌꯦꯡꯉꯨ꯫ ꯅꯪ ꯅꯀꯣꯛꯀꯤ ꯄ꯭ꯔꯦꯡꯂꯣ? ꯃꯇꯝ ꯃꯔꯛꯇ ꯏꯁꯧ, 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 ꯏꯁꯧ꯫ ꯃꯤꯅ ꯉꯔꯥꯡ ꯄꯨꯡ ꯀꯌꯥꯗ ꯆꯠꯈꯤꯕ? ꯑꯩ ꯆꯪꯉꯛꯄ ꯈꯪꯍꯧꯕ꯭ꯔꯥ ꯅꯪ? ꯈꯪꯍꯧꯕ꯭ꯔꯥ? ꯄꯨꯡ 4ꯗ ꯆꯪꯉꯛꯏꯗꯣ, ꯄꯨꯡ 4ꯗ꯫ ꯅꯣꯡꯉꯥꯜꯂꯕꯅꯤ, ꯅꯣꯡꯉꯥꯜꯂꯕ꯫ ꯈꯨꯖꯤꯒꯗꯣ ꯂꯣꯏꯔꯕꯅꯤ꯫ ꯅꯪ ꯈꯪꯗꯕꯩ ꯋꯥꯅꯤ꯫ ꯅꯉꯣꯟꯗ ꯁꯥꯟꯅꯒꯦ ꯁꯥꯟꯅꯔꯤꯕ ꯑꯩꯅ꯫ ꯈꯪꯉꯦꯗꯅ? ꯈꯪꯉꯦꯔꯕ? ꯈꯪꯉꯦꯔꯕ? ꯃꯁꯛꯁꯤꯒ ꯃꯥꯏꯔꯦꯟ ꯃꯔꯨ ꯍꯦꯛ ꯃꯥꯜꯂꯗꯅ ꯄꯤꯛꯇ꯭ꯔꯨ ꯄꯤꯛꯅꯤ꯫ ꯆꯔꯝꯒꯁꯨ ꯄꯥꯏꯗꯩ ꯇꯧꯏꯅꯦ꯫ ꯃꯦꯠꯈꯥꯏꯒꯦ ꯇꯧꯕ, ꯃꯦꯠꯈꯥꯏꯒꯦ ꯇꯧꯕꯅꯤ ꯅꯪ ꯆꯔꯝꯗꯣ ꯈꯪꯉꯦꯗꯅ꯫ ꯃꯤꯅ ꯉꯥꯡꯉꯒ ꯉꯁꯥꯏꯗꯒꯤ ꯐꯝꯕꯒ ꯍꯤꯞꯄꯒ, ꯐꯝꯕꯒ ꯍꯤꯞꯄꯒ ꯑꯩꯅ ꯁꯨꯡꯁꯥ ꯁꯨꯔꯤ ꯊꯕꯛꯁꯦ ꯃꯃꯤꯠꯁꯦ ꯎꯔꯤꯅꯤ꯫ ꯉꯝꯕꯨ ꯉꯝꯃꯤꯅꯦ ꯅꯪ ꯊꯃꯣꯏꯗꯣ꯫ ꯀꯔꯤꯒꯤ ꯄ꯭ꯔꯦꯡꯅꯣ ꯁꯨꯃꯥꯏꯅ ꯀꯅꯥ ꯀꯩꯅꯣ ꯇꯧꯅꯒꯦ? ꯀꯅꯥ ꯄꯨꯔꯛꯇꯣꯏꯅꯣ? ꯑꯉꯥꯡ ꯀꯅꯥꯅ ꯄꯨꯔꯛꯇꯣꯏꯅꯣ? ꯀꯅꯥꯅ ꯍꯥꯏꯔꯤꯅꯣ? ꯄꯨꯔꯛꯅꯤ ꯍꯥꯏ ꯒꯥꯔꯤ ꯕꯁꯇ ꯂꯥꯛꯑꯅꯤ꯫ ꯇꯜꯂꯤ ꯍꯥꯏꯔꯤꯅꯤꯀꯣ ꯅꯪꯗꯤꯀꯣ꯫ ꯑꯔꯦꯝꯕ ꯅꯉꯣꯟꯗ ꯃꯥꯡꯍꯟꯗꯅ꯫ ꯍꯣꯏ ꯃꯥ, ꯑꯩ ꯇꯨꯝꯖꯒꯗꯁꯨ ꯅꯪꯅ ꯀꯥꯏꯗꯒꯤ꯫ ꯇꯥꯕ꯭ꯔꯣ? ꯁꯤ ꯂꯥꯎꯔꯦ꯫ ꯑꯩ ꯉꯝꯃꯣꯏ, ꯑꯩ ꯉꯝꯃꯣꯏ, ꯑꯩ ꯂꯥꯛꯑꯣꯏ꯫ ꯐꯥꯒꯤ ꯐꯥꯒꯤꯗ ꯑꯣꯟꯈꯤ ꯁꯥꯎꯈ꯭ꯔꯦ ꯃꯥ ꯃꯌꯥꯝ꯫ ꯑꯗꯣ ꯈꯪꯗꯦ, ꯁꯛꯁꯦꯁ ꯑꯣꯏꯕ ꯑꯣꯏꯗꯕꯩꯗꯤ ꯈꯪꯗꯦꯀꯣ꯫ ꯑꯗꯣ ꯑꯁ, ꯉꯥꯏꯍꯥꯛꯀ ꯇꯨꯝꯖꯒꯗꯕꯅꯤꯗ꯫ ꯑꯩ ꯊꯦꯡꯉꯦ, ꯄꯨꯡ 4 ꯇꯥꯔꯦꯕ ꯆꯪꯉꯛꯄꯀꯣ꯫ ꯑꯁ, ꯀꯥꯏꯗꯒꯤ ꯃꯥ ꯈꯪꯄꯣꯠꯇꯦ ꯃꯣꯏꯗꯤꯀꯣ꯫ ꯑꯁ, ꯑꯔꯣꯏꯕ ꯁꯨꯠꯇ ꯇꯨꯝꯃ ꯂꯩꯔꯤꯅꯦ ꯉꯔꯥꯡ ꯃꯣꯏꯗꯤ꯫ ꯑꯗꯨꯅ ꯃꯌꯥꯝ, ꯌꯥꯝ ꯁꯥꯡꯂꯔꯣꯏꯒꯦ, ꯚꯤꯗꯤꯑꯣ ꯌꯥꯝ ꯁꯥꯡꯉꯅꯦꯕ꯫ ꯑꯩ ꯀꯨꯏꯔꯦꯕ ꯀꯥꯞꯄꯛꯏꯁꯦꯀꯣ꯫ ꯑꯁ, ꯄꯨꯡ ꯀꯌꯥꯗꯩꯅꯣ ꯑꯩꯅ ꯁꯨꯠ ꯇꯧꯔꯛꯏꯁꯦ? ꯄꯨꯡ 10ꯗꯩ ꯁꯨꯠ ꯇꯧꯔꯛꯏꯅꯦ꯫ ꯑꯔꯣꯏꯕꯤꯅꯤ꯫ ꯉꯁꯥꯏꯗꯩ ꯁꯨꯠ ꯇꯧꯔꯛꯏ ꯃꯥꯟꯅꯕꯅ ꯌꯥꯝ ꯊꯨꯅ ꯂꯣꯏꯁꯤꯜꯂꯒꯗꯤ ꯐꯔꯛ ꯇꯥꯗꯣꯏꯅ ꯉꯁꯤ ꯁꯥꯟꯅꯔꯒꯦ ꯑꯩ ꯁꯥꯟꯅꯔꯕꯅꯦꯕ꯫ ꯃꯌꯥꯝ ꯅꯨꯡꯉꯥꯏꯕꯤꯔꯒꯗꯤ ꯂꯥꯏꯛ, ꯁꯤꯌꯔ, ꯁꯕꯁꯀ꯭ꯔꯥꯏꯕ ꯇꯧꯕꯤꯔꯝꯃꯨ, ꯕꯦꯜ ꯑꯥꯏꯀꯟ ꯅꯝꯕ ꯀꯥꯎꯕꯤꯒꯅꯨ ꯃꯌꯥꯝ꯫ ꯑꯗꯣ ꯉꯁꯤꯒꯤ ꯑꯣꯏꯅꯗꯤ ꯃꯇꯥꯡ ꯑꯁꯤꯗ ꯂꯣꯏꯁꯤꯜꯂꯒꯦ꯫ ꯑꯩ ꯉꯥꯛꯇꯪ ꯄꯣꯊꯥꯔꯨꯈꯤꯒꯦꯀꯣ꯫ ꯉꯥꯛꯇꯪ ꯄꯣꯊꯥꯔꯒ ꯊꯕꯛ ꯑꯃꯨꯛ ꯍꯧꯖꯤꯛ ꯉꯔꯥꯡꯒꯤ ꯑꯋꯥꯠꯄ ꯊꯕꯛ ꯂꯣꯏꯁꯤꯟꯖꯔꯨꯔꯒꯦ꯫ ꯁꯦ ꯍꯥꯏꯔꯒ ꯃꯌꯥꯝꯗꯒꯤ ꯕꯤꯗꯥꯏ ꯂꯧꯖꯔꯒꯦ꯫ ꯕꯥꯏ ꯕꯥꯏ꯫